ꯃꯤꯖꯣꯔꯥꯝ ꯅꯠꯇꯦ, ꯀꯨꯀꯤꯔꯥꯝꯅꯤ꯫ ꯈꯔꯅꯤ ꯂꯩꯔꯒꯗꯤ ꯃꯤꯖꯣꯔꯥꯝꯅ ꯌꯥꯝꯅ ꯀꯟꯅ ꯄꯥꯝꯕꯣꯝ ꯇꯤꯡꯗꯣꯛꯈꯤꯕ ꯀꯨꯀꯤꯁꯤꯡꯅ ꯍꯥꯏꯔꯛꯇꯣꯔꯤꯕꯁꯦ, ꯑꯁꯤ ꯃꯤꯖꯣꯔꯥꯝ ꯅꯠꯇꯦ, ꯀꯨꯀꯤꯔꯥꯝꯅꯤ ꯍꯥꯏꯔꯛꯇꯣꯔꯤꯕ꯫ ꯍꯧꯖꯤꯛ ꯍꯧꯖꯤꯛ ꯀꯨꯀꯤ ꯔꯤꯐ꯭ꯌꯨꯖꯤ ꯃꯌꯥꯝ ꯑꯃ ꯃꯤꯖꯣꯔꯥꯝꯗ ꯆꯦꯟꯁꯤꯜꯂꯒ ꯂꯩꯔꯤꯕ, ꯃꯤꯖꯣꯔꯥꯝꯅ ꯌꯥꯝꯅ ꯀꯟꯅ ꯄꯥꯝꯕꯣꯝ ꯇꯤꯡꯕꯤꯈ꯭ꯔꯒ ꯈꯣꯝꯖꯤꯟꯗꯨꯅ ꯂꯩꯔꯤꯕ ꯃꯌꯥꯝꯗꯣ, ꯀꯨꯀꯤꯁꯤꯒꯤ ꯂꯤꯆꯠ ꯁꯥꯆꯠ ꯈꯪꯉꯛꯄꯗꯒꯤ, ꯀꯨꯀꯤꯁꯤꯡꯒꯤ ꯃꯔꯞꯆꯠ ꯈꯪꯉꯛꯄꯗꯒꯤ ꯃꯤꯖꯣꯔꯥꯝꯒꯤ ꯂꯩꯔꯤꯕ ꯃꯌꯥꯝꯗꯨꯅ ꯀꯨꯀꯤꯁꯤꯡꯒꯤ ꯃꯊꯛꯇ ꯀꯔꯤ ꯀꯔꯤ ꯍꯥꯏꯔꯛꯏ ꯍꯥꯏꯕꯗꯣ ꯇꯥꯔꯁꯤꯀꯣ꯫ ꯑꯗꯨꯅ ꯍꯥꯏꯖꯅꯤꯡꯕꯗꯤ, ꯃꯤꯖꯣꯔꯥꯝꯗꯁꯨ ꯀꯨꯀꯤꯁꯤꯡꯗꯤ ꯐꯝꯕ ꯆꯜꯂꯗꯤ ꯍꯤꯞꯄ ꯆꯟꯕꯅꯤ, ꯍꯤꯞꯄ ꯆꯜꯂꯛꯑꯒꯗꯤ ꯂꯧꯒꯦ ꯍꯥꯏꯔꯛꯑꯅꯦꯕ ꯅꯈꯣꯏꯒꯤ ꯂꯝꯗꯣ꯫ ꯑꯗꯣ ꯀꯨꯀꯤꯁꯤꯡꯒꯤ ꯃꯄꯥ ꯃꯄꯨ ꯍꯥꯛꯇꯛꯇꯒꯤ ꯑꯗꯨꯒꯨꯝꯕ ꯏꯗ ꯆꯦꯜꯂꯛꯄ, ꯃꯈꯣꯏꯅ ꯃꯤꯒꯤ ꯃꯄꯣꯠ ꯃꯆꯩ ꯌꯥꯝꯅ ꯄꯥꯝꯖꯕ ꯍꯨꯔꯥꯟꯕꯒꯤ ꯁꯥꯗ ꯆꯠꯂꯛꯄꯅꯤꯅ, ꯃꯤꯖꯣꯔꯥꯝꯗꯁꯨ ꯈꯔ ꯂꯩꯔꯒ ꯀꯨꯀꯤꯔꯥꯝꯀ ꯍꯥꯏꯔꯛꯑꯅꯤꯀꯣ꯫ ꯍꯥꯏꯔꯣꯏ ꯍꯥꯏꯕꯒꯤ ꯒꯦꯔꯦꯟꯇꯤ ꯄꯤꯕ ꯉꯝꯗꯦ꯫ ꯑꯗꯨꯗꯤ ꯄꯥꯎꯁꯦ ꯇꯥꯔꯁꯤꯀꯣ꯫ ꯍꯥꯏꯔꯤ꯫ ꯃꯤꯖꯣꯔꯥꯝꯅ ꯄꯥꯝꯕꯣꯝ ꯇꯤꯡꯈꯤꯕ ꯃ꯭ꯌꯥꯟꯃꯥꯔ ꯔꯤꯐ꯭ꯌꯨꯖꯤꯁꯤꯡꯅ ꯀꯥ ꯍꯦꯟꯕ ꯊꯕꯛ ꯆꯠꯊꯔꯛꯄꯗꯒꯤ ꯁꯥꯎꯅꯔꯛꯂꯦ꯫ ꯃ꯭ꯌꯥꯟꯃꯥꯔꯗ ꯃꯤꯂꯤꯇꯔꯤ ꯖꯨꯟꯇꯥꯅ ꯂꯩꯉꯥꯛ ꯄꯥꯏꯈ꯭ꯔꯕ ꯃꯇꯨꯡ ꯆꯠꯊꯔꯛꯄ ꯃꯤꯑꯣꯠ ꯃꯤꯅꯩ ꯈꯥꯡꯕ ꯉꯝꯗ꯭ꯔꯗꯨꯅ ꯃꯤꯖꯣꯔꯥꯝꯗ ꯂꯥꯟꯖꯦꯟꯅꯔꯛꯈꯤꯕ ꯔꯤꯐ꯭ꯌꯨꯖꯤꯁꯤꯡꯅ ꯀꯥ ꯍꯦꯟꯕ ꯊꯕꯛ ꯊꯧꯔꯝ ꯀꯌꯥ ꯆꯠꯊꯔꯛꯄꯗꯒꯤ ꯃꯤꯖꯣꯔꯥꯝꯒꯤ ꯃꯤꯌꯥꯝꯒꯤ ꯃꯔꯛꯇ ꯁꯥꯎꯅꯕ ꯑꯃꯗꯤ ꯔꯤꯐ꯭ꯌꯨꯖꯤꯁꯤꯡꯕꯨ ꯃꯈꯣꯏꯅ ꯂꯩꯔꯤꯕ ꯀꯦꯝꯞꯇꯒꯤ ꯍꯦꯟꯗꯣꯛꯇꯅꯕ ꯈꯪꯍꯟꯈ꯭ꯔꯦ꯫ ꯃꯤꯖꯣꯔꯥꯝꯒꯤ ꯂꯥꯁ ꯗꯦꯠ ꯋꯥꯔꯅꯤꯡ ꯄꯤꯈ꯭ꯔꯦ ꯀꯨꯀꯤꯁꯤꯡꯗ꯫ ꯂꯥꯛꯂꯤꯕ ꯃꯦ 31st, 2025ꯀꯤ ꯍꯥꯏꯔꯤꯕ ꯗꯦꯠ ꯑꯁꯤꯅ ꯀꯨꯀꯤꯁꯤꯡꯒꯤ ꯂꯥꯁ ꯗꯦꯠꯅꯤ ꯍꯥꯏꯅ ꯋꯥꯔꯅꯤꯡ ꯄꯤꯈ꯭ꯔꯦ꯫ ꯍꯥꯏꯕꯗꯤ ꯀꯨꯀꯤ ꯔꯤꯐ꯭ꯌꯨꯖꯤ ꯏꯂꯤꯒꯦꯜ ꯏꯃꯤꯒ꯭ꯔꯦꯟꯠꯁ ꯃꯌꯥꯝꯅ ꯍꯧꯖꯤꯛ ꯍꯧꯖꯤꯛ ꯃꯤꯖꯣꯔꯥꯝꯗ ꯗꯨꯀꯥꯟ ꯐꯝꯗꯨꯅ ꯂꯩꯔꯤꯕ ꯑꯗꯨꯒꯨꯝꯕ ꯀꯨꯀꯤ ꯔꯤꯐ꯭ꯌꯨꯖꯤꯁꯤꯡꯒꯤ ꯗꯨꯀꯥꯟ ꯂꯥꯛꯂꯤꯕ ꯃꯦ 31st, 2025ꯀꯤ ꯃꯅꯨꯡꯗ ꯗꯨꯀꯥꯟꯁꯤꯡꯗꯣ ꯂꯣꯏꯁꯤꯟꯒꯗꯕꯅꯤ ꯍꯥꯏꯅ ꯃꯤꯖꯣꯔꯥꯝꯗꯒꯤ ꯍꯥꯏꯔꯤꯕ ꯋꯥꯐꯝꯁꯦ ꯊꯝꯃꯛꯑꯦ꯫ ꯑꯗꯨꯗꯤ ꯄꯥꯎꯁꯦ ꯇꯥꯃꯤꯟꯅꯔꯁꯤꯀꯣ꯫ ꯀꯨꯀꯤ ꯔꯤꯐ꯭ꯌꯨꯖꯤ ꯏꯂꯤꯒꯦꯜ ꯏꯃꯤꯒ꯭ꯔꯦꯟꯠꯁꯤꯡ ꯆꯠꯂꯨ ꯆꯠꯂꯨꯕ ꯃꯐꯝꯗ ꯀꯥꯎꯔ ꯀꯥꯎꯔꯒ ꯍꯦꯛꯇ ꯇꯥꯜꯂꯛꯄ ꯃꯔꯝꯗꯤ ꯀꯨꯀꯤ ꯔꯤꯐ꯭ꯌꯨꯖꯤꯁꯤꯡꯅ ꯐꯝꯕ ꯆꯠꯂꯗꯤ ꯍꯤꯞꯄ ꯆꯜꯂꯤ, ꯍꯤꯞꯄ ꯆꯜꯂꯗꯤ ꯃꯈꯣꯏꯒꯤ ꯂꯝꯅꯤ ꯍꯥꯏꯅ ꯗꯤꯃꯥꯟ ꯇꯧꯅꯕ ꯍꯦꯛꯇ ꯍꯧꯒꯠꯂꯛꯏ꯫ ꯑꯗꯨꯅ ꯍꯧꯖꯤꯛ ꯂꯥꯛꯂꯤꯕ ꯃꯦ 31ꯁꯤꯅ ꯂꯥꯁ ꯗꯦꯠꯅꯤ ꯍꯥꯏꯅ ꯀꯨꯀꯤꯁꯤꯡꯗ ꯋꯥꯔꯅꯤꯡ ꯄꯤꯈ꯭ꯔꯦ꯫ ꯃꯤꯖꯣꯔꯥꯝꯒꯤ ꯆꯝꯐꯥꯏ ꯗꯤꯁꯇ꯭ꯔꯤꯛꯇ ꯂꯩꯕ ꯐꯥꯔꯀꯥꯟ ꯈꯨꯜꯗ ꯈꯨꯟꯖꯥꯁꯤꯡꯅ ꯃ꯭ꯌꯥꯟꯃꯥꯔ ꯔꯤꯐ꯭ꯌꯨꯖꯤꯁꯤꯡꯗ ꯗꯨꯀꯥꯟ ꯍꯥꯡꯂꯤꯕꯁꯤꯡ ꯑꯗꯨ ꯆꯍꯤ ꯑꯁꯤꯒꯤ ꯃꯦ 31 ꯐꯥꯎꯕꯒꯤ ꯃꯅꯨꯡꯗ ꯗꯨꯀꯥꯟ ꯂꯣꯏꯁꯤꯟꯅꯕ ꯈꯪꯍꯟꯈ꯭ꯔꯦ꯫ ꯐꯥꯔꯀꯥꯟ ꯚꯤꯂꯦꯖ ꯏꯆꯤꯟ ꯏꯅꯥꯎ ꯃꯌꯥꯝ, ꯌꯥꯝꯅ ꯃꯔꯨ ꯑꯣꯏꯕ ꯄꯥꯎ ꯑꯃꯇꯪ ꯍꯥꯟꯅ ꯌꯦꯡꯃꯤꯟꯅꯈꯤꯁꯤ꯫ ꯑꯗꯣ ꯋꯥꯐꯝ ꯑꯃꯇꯪ ꯊꯝꯖꯒꯦ꯫ ꯍꯧꯖꯤꯛ ꯐꯥꯎꯕꯗ ꯁꯦꯟꯇ꯭ꯔꯦꯜ ꯒꯣꯚꯔꯟꯃꯦꯟꯠꯅ ꯁꯤꯡꯍꯥꯠ ꯑꯦꯁꯦꯝꯕ꯭ꯂꯤꯒꯤ MLA ꯐꯥꯗ꯭ꯔꯤꯕꯁꯤ ꯀꯔꯤꯒꯤꯅꯣ? ꯀꯨꯀꯤ ꯄꯤꯄꯜ ꯑꯦꯂꯥꯌꯟꯁꯀꯤ ꯃꯦꯝꯕꯔꯁꯨ ꯑꯣꯏꯔꯤꯕ ꯆꯤꯟꯂꯨꯡꯊꯥꯡꯅ ꯇꯦꯔꯣꯔꯤꯁꯠꯀꯤ ꯊꯕꯛ ꯇꯧꯔꯒ ꯃ꯭ꯌꯥꯟꯃꯥꯔ ꯌꯧꯅ ꯆꯠꯂꯒ ꯍꯧꯖꯤꯛ ꯍꯧꯖꯤꯛ ꯏꯔꯥꯡ ꯁꯧꯒꯠꯂꯤꯕ ꯑꯗꯨꯒꯨꯝꯕ ꯇꯦꯔꯣꯔꯤꯖꯝꯒꯤ ꯊꯕꯛ ꯇꯧꯔꯤꯕ ꯆꯤꯟꯂꯨꯡꯊꯥꯡ ꯇꯦꯔꯣꯔꯤꯁꯇ ꯍꯧꯖꯤꯛ ꯐꯥꯎꯗ ꯐꯥꯗ꯭ꯔꯤꯕꯁꯤ ꯀꯔꯤꯒꯤꯅꯣ? ꯏꯟꯗꯤꯌꯥꯒꯤ ꯂꯣ ꯈꯣꯡꯒꯥꯎꯗ ꯅꯠꯇꯅ ꯏꯟꯇꯔꯅꯦꯁꯅꯦꯜ ꯂꯣ ꯐꯥꯎ ꯈꯣꯡꯒꯥꯎꯔꯒ ꯂꯩꯔꯤꯕ ꯅꯦꯁꯅꯦꯜ ꯁꯦꯀ꯭ꯌꯨꯔꯤꯇꯤꯕꯨ ꯈꯣꯡꯒꯥꯎꯅꯔꯝꯃꯒ ꯃ꯭ꯌꯥꯟꯃꯥꯔ ꯌꯧꯅ ꯏꯔꯥꯡ ꯁꯧꯒꯠꯂꯤꯕ ꯑꯗꯨꯒꯨꯝꯕ ꯆꯤꯟꯂꯨꯡꯊꯥꯡ ꯁꯤꯡꯍꯥꯠ ꯑꯦꯁꯦꯝꯕ꯭ꯂꯤꯒꯤ MLA, ꯀꯨꯀꯤ ꯄꯤꯄꯜ ꯑꯦꯂꯥꯌꯟꯁꯀꯤ ꯃꯦꯝꯕꯔ ꯑꯣꯏꯔꯤꯕ ꯆꯤꯟꯂꯨꯡꯊꯥꯡ ꯍꯧꯖꯤꯛ ꯐꯥꯎꯕꯗ ꯁꯦꯟꯇ꯭ꯔꯦꯜ ꯒꯣꯚꯔꯟꯃꯦꯟꯠꯅ ꯐꯥꯗ꯭ꯔꯤꯕꯁꯤ ꯀꯔꯤꯒꯤꯅꯣ? ꯀꯔꯤꯒꯤꯅꯣ ꯀꯨꯀꯤꯁꯤꯡꯅ ꯑꯁꯨꯛ ꯌꯥꯝꯅ ꯇꯦꯔꯣꯔꯤꯁꯀꯤ ꯊꯕꯛ ꯊꯧꯑꯣꯡ ꯆꯠꯊꯔ ꯐꯥꯎꯕꯗ ꯃꯈꯣꯏꯗ ꯆꯞ ꯆꯥꯕ ꯆꯩꯔꯥꯛ ꯄꯤꯗ꯭ꯔꯤꯕꯁꯦ? ꯏꯟꯗꯤꯌꯥ ꯃꯅꯨꯡꯗ ꯂꯩꯔꯒ ꯏꯟꯗꯤꯌꯥꯒꯤ ꯂꯣ ꯈꯣꯡꯒꯥꯎꯅꯔꯤꯕ ꯑꯁꯤꯒꯨꯝꯕ ꯀꯨꯀꯤ ꯇꯦꯔꯣꯔꯤꯁ ꯍꯥꯏꯔꯤꯕ ꯃꯤꯅꯤꯁꯇ꯭ꯔꯤ ꯑꯣꯐ ꯍꯣꯝ ꯑꯦꯐꯤꯌꯔꯁꯇꯁꯨ ꯀꯝꯄ꯭ꯂꯦꯟ ꯇꯧꯈ꯭ꯔꯕ, ꯑꯗꯣ ꯍꯧꯖꯤꯛ ꯐꯥꯎꯕꯗ ꯀꯨꯀꯤꯒꯤ MLA ꯑꯣꯏꯔꯤꯕ ꯆꯤꯟꯂꯨꯡꯊꯥꯡ ꯇꯦꯔꯣꯔꯤꯁꯀꯤ ꯊꯕꯛ ꯊꯧꯑꯣꯡ ꯇꯧꯔꯤꯕ ꯑꯗꯨꯒꯨꯝꯕ ꯇꯦꯔꯣꯔꯤꯁꯁꯦ ꯍꯧꯖꯤꯛ ꯐꯥꯎꯕꯗ ꯐꯥꯗ꯭ꯔꯤꯕꯁꯦ ꯀꯔꯤꯒꯤꯅꯣ? ꯃꯍꯥꯛꯄꯨ ꯇꯦꯔꯣꯔꯤꯁ ꯍꯥꯏꯗ꯭ꯔꯒꯗꯤ ꯀꯔꯤ ꯍꯥꯏꯗꯣꯔꯤꯕꯅꯣ? ꯄꯥꯎꯁꯦ ꯇꯥꯃꯤꯟꯅꯔꯁꯤ, ꯏꯆꯤꯟ ꯏꯅꯥꯎ ꯃꯌꯥꯝ꯫ दोस्तों, आज एक बहुत बड़ी खबर के साथ आई हूँ। चौंकाने वाला खबर है। अभी तक हमारे सेंट्रल गवर्नमेंट ने सिंघाट असेंबली के MLA को क्यों नहीं अरेस्ट किया गया है? कुकी पीपल अलायंस के मेंबर चिल्लुंगथांग ने आतंकवादी का काम किया है, इंटरनेशनल लॉ को ठुकराया है। इंडिया की लॉ को ठुकराना ही नहीं, इंटरनेशनल लॉ को भी ठुकराकर चिल्लुंगथांग ने म्यांमार पर जाकर टेररिस्ट का काम किया है, आतंकवादी का काम किया है। चिल्लुंगथांग के ऊपर मिनिस्ट्री ऑफ होम अफेयर्स पर कंप्लेन ऑलरेडी दे चुका है। अभी तक चिल्लुंगथांग को क्यों नहीं अरेस्ट किया गया है हमारे सेंट्रल गवर्नमेंट? चलिए, ये खबर सुन लेते हैं कि चिल्लुंगथांग ने आतंकवादी का काम किया है। चलिए, ये खबर सुन लेते हैं। ꯁꯤꯡꯍꯥꯠꯀꯤ MLA ꯆꯤꯟꯂꯨꯡꯊꯥꯡꯅ ꯏꯟꯗꯤꯌꯥꯟ ꯕꯣꯔꯗꯔ ꯀ꯭ꯔꯣꯁ ꯇꯧꯗꯨꯅ ꯅꯍꯥꯟ ꯗꯦꯠ 4 ꯇꯣꯟꯖꯥꯡꯗ ꯊꯣꯛꯈꯤꯕ ꯈꯨꯠ ꯊꯣꯛꯅꯕ ꯑꯗꯨꯗ ꯏꯟꯚꯣꯜꯚ ꯇꯧꯈꯤ ꯍꯥꯏꯅ ꯌꯨꯊ ꯑꯣꯐ ꯏꯁꯇꯔꯟ ꯖꯣꯒꯥꯝꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯀꯝꯄ꯭ꯂꯦꯟ ꯇꯧꯈ꯭ꯔꯦ ꯑꯃꯗꯤ ꯅꯦꯁꯅꯦꯜ ꯁꯦꯀ꯭ꯌꯨꯔꯤꯇꯤꯗ ꯊ꯭ꯔꯦꯠꯅꯤ ꯍꯥꯏꯈ꯭ꯔꯦ꯫ ꯀꯨꯀꯤꯁꯤꯡ ꯑꯗꯣ ꯏꯆꯤꯟ ꯏꯅꯥꯎ ꯃꯌꯥꯝ, ꯅꯨꯡꯉꯥꯏꯕ ꯄꯥꯎ ꯑꯃꯨꯛ ꯇꯥꯕ ꯍꯧꯃꯤꯟꯅꯔꯁꯤ꯫ ꯉꯔꯥꯡ ꯅꯨꯃꯤꯗꯥꯡ ꯀꯨꯀꯤ ꯃꯥꯄꯟ ꯀꯨꯂꯦꯟꯗ ꯆꯈꯠꯈꯔꯦ ꯍꯥꯏꯔꯤ꯫ ꯖꯨꯟꯇꯥꯒꯤ ꯑꯦꯌꯔ ꯁ꯭ꯇ꯭ꯔꯥꯏꯛꯇ PDF ꯃꯥꯄꯟ ꯃꯐꯝ ꯃꯔꯥꯡ ꯈꯪꯗꯗꯨꯅ ꯀꯨꯂꯦꯟꯗ ꯆꯦꯟꯁꯤꯟꯈꯔꯦ ꯍꯥꯏꯔꯤꯌꯦ꯫ ꯂꯝꯕꯤ ꯃꯥꯡꯈ꯭ꯔꯦꯅ ꯂꯝꯃꯨꯛꯅꯕꯗꯒꯤ ꯀꯨꯂꯦꯟꯗꯨꯅ ꯐꯔꯅꯤ ꯍꯥꯏꯅ ꯀꯨꯂꯦꯟꯔꯣꯝꯗ ꯆꯣꯡꯁꯤꯟꯈꯔꯦ ꯍꯥꯏꯔꯤ꯫ ꯁꯤꯒꯤ ꯄꯥꯎꯁꯤꯁꯨ ꯇꯥꯔꯁꯤꯀꯣ꯫ ꯑꯍꯤꯡ ꯅꯣꯡꯌꯥꯏ ꯃꯇꯨꯡ ꯄꯨꯡ 12ꯒ ꯃꯤꯅꯤꯠ 15 ꯔꯣꯝ ꯇꯥꯔꯛꯄ ꯃꯇꯝꯗ ꯃ꯭ꯌꯥꯟꯃꯥꯔꯒꯤ ꯃꯤꯂꯤꯇꯔꯤ ꯖꯨꯟꯇꯥꯒꯤ ꯀꯥꯡꯕꯨꯅ ꯁꯥꯎꯗꯔꯟ ꯆꯤꯟ ꯁ꯭ꯇꯦꯠꯀꯤ ꯇꯦꯗꯤꯝ ꯇꯥꯎꯟꯁꯤꯞꯀꯤ ꯃꯅꯨꯡ ꯆꯟꯕ ꯁꯩꯖꯥꯡ ꯚꯤꯂꯦꯖꯇ ꯆꯠꯊꯈꯤꯕ ꯑꯦꯌꯔ ꯁ꯭ꯇ꯭ꯔꯥꯏꯛꯇ PDFꯀꯤ ꯂꯥꯟꯃꯤ ꯃꯥꯄꯟ ꯍꯥꯠꯈ꯭ꯔꯦ ꯍꯥꯏꯔꯤ꯫ ꯑꯃꯔꯣꯝꯗ, ꯆꯠꯊꯈꯤꯕ ꯑꯦꯌꯔ ꯁ꯭ꯇ꯭ꯔꯥꯏꯛ ꯑꯗꯨꯗ ꯑꯉꯥꯡ ꯌꯥꯎꯅ ꯏꯃꯨꯡ ꯑꯃꯒꯤ ꯃꯤꯑꯣꯏ ꯇꯔꯨꯛ ꯂꯩꯈꯤꯗꯕꯒ ꯂꯣꯏꯅꯅ ꯃꯤꯑꯣꯏ ꯑꯃꯅ ꯑꯔꯨꯕ ꯐꯤꯕꯝꯗ ꯑꯁꯣꯛ ꯑꯄꯟ ꯅꯪꯈ꯭ꯔꯦ ꯍꯥꯏꯔꯤ꯫ ꯏꯆꯤꯟ ꯏꯅꯥꯎ ꯃꯌꯥꯝ, ꯃꯈꯥ ꯇꯥꯕ ꯄꯥꯎ ꯌꯦꯡꯗ꯭ꯔꯤꯉꯩ ꯃꯃꯥꯡꯗ ꯃꯔꯛ ꯑꯁꯤꯗ ꯃꯩꯇꯩ ꯏꯆꯤꯟ ꯏꯅꯥꯎꯁꯤꯡꯒꯤ ꯑꯣꯏꯕ ꯋꯥꯐꯝ ꯈꯖꯤꯛꯇꯪ ꯊꯝꯖꯔꯝꯒꯦ꯫ ꯑꯋꯥꯕꯗ ꯑꯋꯥꯕ ꯃꯥꯌꯣꯛꯅꯔꯤꯕ ꯃ꯭ꯌꯥꯟꯃꯥꯔꯒꯤ ꯏꯆꯤꯟ ꯏꯅꯥꯎꯁꯤꯡꯅ ꯑꯗꯨꯛꯀꯤ ꯃꯇꯤꯛ ꯋꯥꯔꯦ ꯍꯥꯏꯕꯗ ꯆꯥꯅꯕ ꯊꯛꯅꯕ ꯂꯩꯇꯦ, ꯁꯦꯠꯅꯕ ꯆꯥꯅꯕ ꯑꯃꯠꯇ ꯂꯩꯇ꯭ꯔꯦ, ꯍꯤꯗꯥꯛ ꯂꯥꯡꯊꯛ ꯐꯥꯎꯕꯁꯨ ꯂꯩꯇ꯭ꯔꯦ꯫ ꯕꯔꯃꯥꯔꯣꯝꯗꯒꯤ ꯃꯌꯥꯝꯅꯗꯤ ꯂꯣꯏꯅ ꯃꯇꯦꯡ ꯄꯥꯡꯉꯤ, ꯑꯗꯨꯕꯨ ꯃꯩꯇꯩ ꯏꯆꯤꯟ ꯏꯅꯥꯎꯁꯤꯡꯒꯤ ꯃꯐꯝꯗ ꯃꯇꯦꯡ ꯌꯧꯗꯦ ꯍꯥꯏꯕꯗꯒꯤ ꯑꯩꯈꯣꯏꯅ ꯃꯐꯝꯗꯨꯃꯛꯇꯗ ꯃꯇꯦꯡ ꯌꯧꯅꯕ ꯁꯤꯟꯖ ꯂꯥꯡꯖꯔꯤ꯫ ꯑꯗꯨꯕꯨ ꯃꯐꯝꯗꯨꯃꯛꯇꯗ ꯃꯇꯦꯡ ꯌꯧꯅꯕꯒꯤꯗꯃꯛꯇ ꯏꯆꯤꯟ ꯏꯅꯥꯎ ꯈꯔꯒꯤ ꯃꯥꯏꯀꯩꯗꯒꯤ ꯃꯇꯦꯡ ꯄꯥꯡꯕ ꯍꯧꯔꯛꯑꯦ꯫ ꯑꯗꯨꯕꯨ ꯍꯥꯏꯔꯤꯕ ꯃꯇꯦꯡ ꯑꯁꯦ ꯁꯦꯟꯐꯝꯁꯦ ꯈꯔ ꯂꯤꯛꯏꯕꯅꯤꯅ ꯃꯐꯝꯗꯨꯃꯛꯇꯗ ꯃꯇꯦꯡ ꯄꯥꯡꯕꯗ ꯂꯨꯄꯥ 5000, 10 ꯈꯛꯇꯪ ꯃꯇꯦꯡ ꯄꯥꯡꯕꯁꯦ ꯅꯨꯡꯉꯥꯏꯖꯗꯕꯅꯤꯅ ꯚꯤꯗꯤꯑꯣ ꯗꯣꯅꯦꯁꯟꯒꯤ ꯑꯣꯏꯅ ꯑꯍꯨꯝ ꯃꯔꯤ ꯈꯛꯇꯪ ꯍꯥꯞꯆꯒꯦ꯫ ꯚꯤꯗꯤꯑꯣꯁꯦ ꯃꯈꯥ ꯇꯥꯕ ꯌꯦꯡꯗ꯭ꯔꯤꯉꯩ ꯃꯃꯥꯡꯗ ꯏꯆꯤꯟ ꯏꯅꯥꯎꯁꯤꯡꯅ ꯚꯤꯗꯤꯑꯣꯁꯦ ꯐꯪꯉꯝꯃꯅꯤ, ꯐꯪꯉꯒꯁꯨ ꯑꯩ ꯃꯇꯦꯛꯁꯦ ꯑꯃꯨꯛꯀ ꯑꯃꯨꯛ ꯔꯤꯄꯤꯠ ꯍꯥꯞꯆꯔꯛꯀꯦ꯫ ꯏꯆꯤꯟ ꯏꯅꯥꯎ ꯃꯌꯥꯝ ꯌꯦꯡꯃꯤꯟꯅꯁꯤ꯫ ꯃꯌꯥꯝꯅ ꯁꯣꯏꯗꯅ ꯃꯇꯦꯡ ꯄꯥꯡꯕꯤꯔꯛꯀꯅꯤ ꯍꯥꯏꯕꯒꯤ ꯊꯥꯖꯕꯁꯦ ꯊꯝꯖꯔꯤ꯫ ꯑꯩꯈꯣꯏ ꯃꯌꯥꯝ ꯂꯩꯅ ꯂꯩꯅ ꯃꯐꯝꯗꯨꯗ ꯑꯩꯈꯣꯏ ꯏꯆꯤꯟ ꯏꯅꯥꯎꯁꯤꯡꯅ ꯂꯩꯔꯤꯕ ꯑꯩꯈꯣꯏꯒꯤ ꯏꯃꯥ ꯏꯆꯟꯁꯤꯡꯅ, ꯂꯩꯔꯤꯕ ꯑꯩꯈꯣꯏꯒꯤ ꯏꯃꯥꯁꯤꯡꯅ, ꯏꯆꯥꯁꯤꯡꯅ ꯆꯥꯐꯝ ꯊꯛꯐꯝ ꯈꯪꯗꯗꯅ ꯐꯤꯔꯣꯟꯗꯒꯤ, ꯆꯥꯕꯗꯒꯤ, ꯊꯛꯄꯗꯒꯤ, ꯍꯤꯗꯥꯛ ꯂꯥꯡꯊꯛꯇꯒꯤ ꯃꯐꯝ ꯃꯔꯥꯡ ꯈꯪꯗꯗꯨꯅ ꯂꯩꯔꯦ ꯍꯥꯏꯅ ꯇꯥꯕꯗ ꯑꯩꯈꯣꯏ ꯃꯌꯥꯝꯅ ꯊꯃꯣꯏ ꯑꯗꯨꯛꯀꯤ ꯃꯇꯤꯛ ꯅꯨꯡꯉꯥꯏꯇꯦ ꯍꯥꯏꯕꯁꯦ ꯑꯩꯈꯣꯏ ꯈꯟꯖꯕ ꯉꯝꯃꯤ꯫ ꯑꯗꯨꯅ ꯃ꯭ꯌꯥꯟꯃꯥꯔꯗ ꯂꯩꯕ ꯏꯆꯤꯟ ꯏꯅꯥꯎꯁꯤꯡ, ꯚꯤꯗꯤꯑꯣꯁꯦ ꯐꯪꯅꯕ ꯇꯥꯔꯒꯗꯤ ꯃ꯭ꯌꯥꯟꯃꯥꯔꯗ ꯂꯩꯕ ꯏꯆꯤꯟ ꯏꯅꯥꯎꯁꯤꯡ ꯊꯃꯣꯏ ꯁꯣꯛꯊꯕ ꯇꯧꯕꯤꯒꯅꯨ, ꯊꯃꯣꯏ ꯄꯤꯛꯊꯕ ꯇꯧꯕꯤꯒꯅꯨ꯫ ꯈꯔꯅꯤꯁꯤꯒꯤ ꯃꯅꯨꯡꯗ ꯁꯨꯡꯁꯣꯏ ꯁꯣꯏꯗꯅ ꯃꯐꯝꯗꯨꯃꯛꯇꯗ ꯌꯧꯔꯛꯑꯒ ꯃꯇꯦꯡ ꯄꯥꯡꯒꯅꯤ ꯍꯥꯏꯕ ꯋꯥꯐꯝꯁꯦ ꯁꯤ ꯍꯥꯏꯖꯒꯦ꯫ ꯑꯗꯨꯗꯤ ꯃꯈꯥ ꯇꯥꯕ ꯄꯥꯎ ꯌꯦꯡꯃꯤꯟꯅꯔꯁꯤ ꯏꯆꯤꯟ ꯏꯅꯥꯎ ꯃꯌꯥꯝ꯫ ꯑꯋꯥꯕ ꯃꯥꯌꯣꯛꯅꯔꯤꯕꯅꯤ꯫ ꯑꯋꯥꯕ ꯃꯥꯌꯣꯛꯅꯔꯤꯕ ꯑꯁꯤꯒ ꯌꯦꯡꯂꯒ ꯇꯣꯉꯥꯟ ꯇꯣꯉꯥꯟꯕ ꯂꯩꯕꯥꯛ ꯀꯌꯥꯗꯒꯤ ꯃꯇꯦꯡ ꯄꯥꯡꯅꯔꯛꯈꯤꯕ ꯂꯩ꯫ ꯑꯗꯨꯕꯨ ꯃ꯭ꯌꯥꯟꯃꯥꯔꯗ ꯈꯨꯟꯗꯥꯗꯨꯅ ꯂꯩꯔꯤꯕ ꯃꯩꯇꯩꯁꯤꯡꯗꯤ ꯇꯦꯡꯕꯥꯡꯁꯤꯡ ꯑꯗꯨ ꯐꯪꯕ ꯉꯝꯗꯅ ꯂꯩꯕꯅ ꯆꯥꯎꯅ ꯈꯨꯗꯣꯡꯆꯥꯗꯕ ꯃꯥꯌꯣꯛꯅꯔꯦ꯫ ꯃꯐꯝ ꯑꯗꯨꯗ ꯈꯨꯟꯗꯥꯔꯤꯕ ꯃꯩꯇꯩꯁꯤꯡꯒꯤ ꯌꯨꯝ ꯑꯃꯗꯤ ꯂꯥꯏꯁꯪꯅꯆꯤꯡꯕ ꯀꯌꯥ ꯅꯤꯡꯈꯥꯏꯈꯤꯕꯅ ꯂꯩꯐꯝ ꯂꯩꯇꯕꯒꯤ ꯑꯋꯥꯕ ꯃꯥꯌꯣꯛꯅꯔꯦ꯫ ꯃꯁꯤꯒꯤ ꯃꯊꯛꯇ ꯆꯥꯅ ꯊꯛꯅꯕ ꯑꯃꯗꯤ ꯃꯊꯧ ꯇꯥꯕ ꯍꯤꯗꯥꯛ ꯂꯥꯡꯊꯛꯁꯤꯡ ꯐꯪꯗꯕꯅ ꯑꯋꯥꯕꯒꯤ ꯃꯊꯛꯇ ꯑꯋꯥꯕ ꯃꯥꯌꯣꯛꯅꯔꯦ ꯍꯥꯏꯈꯤ꯫ ꯏꯆꯤꯟ ꯏꯅꯥꯎ ꯃꯌꯥꯝ, ꯍꯧꯖꯤꯛ ꯍꯧꯖꯤꯛ ꯑꯃꯨꯛꯀ ꯑꯃꯨꯛ ꯄꯥꯎ ꯈꯔ ꯌꯦꯡꯃꯤꯟꯅꯔꯁꯤ꯫ ꯀꯨꯀꯤꯁꯤꯡꯅ ꯉꯔꯥꯡ ꯃꯤꯐꯝ ꯑꯃ ꯐꯝꯈꯔꯦ ꯍꯥꯏꯔꯤ, ꯃꯩꯇꯩꯁꯤꯡꯒ ꯋꯥꯔꯤ ꯁꯥꯟꯅꯗꯕ꯫ ꯑꯗꯨꯒ ꯀꯨꯀꯤꯒꯤ ꯂꯩꯔꯤꯕ CSO organisation, ꯀꯨꯀꯤ MLA, minister ꯈꯨꯗꯤꯡꯃꯛ ꯁꯦꯄꯔꯦꯠ ꯑꯦꯗꯃꯤꯅꯤꯁꯇ꯭ꯔꯦꯁꯟ ꯐꯪꯗ꯭ꯔꯤꯐꯥꯎ ꯑꯄꯨꯟꯕ ꯑꯣꯏꯅ ꯑꯃꯠꯇ ꯑꯣꯏꯅ ꯂꯦꯞꯃꯤꯟꯅꯁꯦ ꯍꯥꯏꯅ ꯉꯔꯥꯡ ꯋꯥꯔꯦꯞ ꯂꯧꯃꯤꯟꯅꯈ꯭ꯔꯦ ꯍꯥꯏꯔꯤ꯫ ꯏꯂꯤꯒꯦꯜ ꯏꯃꯤꯒ꯭ꯔꯦꯟꯠꯁ ꯀꯨꯀꯤ ꯅꯥꯔꯀꯣ ꯇꯦꯔꯣꯔꯤꯁꯁꯤꯡꯒꯤ ꯔꯤꯐ꯭ꯌꯨꯖꯤ ꯑꯣꯏꯅ ꯃꯐꯝ ꯃꯔꯥꯡ ꯈꯪꯗꯅ ꯀꯣꯏꯆꯦꯟ ꯆꯦꯜꯂꯁꯨ ꯃꯈꯣꯏꯅ ꯇꯥꯜꯂꯤꯕ ꯗꯤꯃꯥꯟ ꯁꯦꯄꯔꯦꯠ ꯑꯦꯗꯃꯤꯅꯤꯁꯇ꯭ꯔꯦꯁꯟꯁꯦ ꯐꯪꯉꯣꯏ, ꯂꯥꯜꯂꯦꯅ ꯈꯪꯅ ꯈꯪꯅ ꯃꯈꯣꯏ ꯑꯄꯨꯟꯕ ꯑꯣꯏꯅ ꯂꯦꯞꯁꯤ ꯍꯥꯏꯅ ꯀꯨꯀꯤ ꯃꯌꯥꯝ, CSO organisation, MLA ꯈꯨꯗꯤꯡꯃꯛ ꯄꯨꯟꯁꯤꯟꯅꯕ ꯉꯔꯥꯡ ꯋꯥꯔꯦꯞ ꯂꯧꯃꯤꯟꯅꯈ꯭ꯔꯦ ꯍꯥꯏꯔꯤ꯫ ꯑꯩꯈꯣꯏ ꯃꯩꯇꯩꯗꯤ ꯀꯔꯤ ꯍꯥꯏꯒꯅꯤ? ꯑꯩꯈꯣꯏꯒꯤ MLA, minister, ꯑꯩꯈꯣꯏꯒꯤ ꯂꯩꯔꯤꯕ ꯃꯌꯥꯝꯁꯤꯅ ꯏꯔꯝꯗꯝ ꯀꯟꯕꯒꯤꯗꯃꯛꯇ, ꯏꯃꯥ ꯂꯩꯕꯥꯛ ꯀꯟꯕꯒꯤꯗꯃꯛꯇ ꯋꯥꯗꯤ ꯂꯣꯏꯅ ꯋꯥꯅꯔꯝꯒꯅꯤ, ꯑꯗꯨꯕꯨ ꯑꯄꯨꯟꯕ ꯑꯣꯏꯅ ꯏꯃꯥ ꯂꯩꯕꯥꯛ ꯀꯟꯕꯒꯤꯗꯃꯛꯇ ꯂꯩꯔꯤꯕ MLA, ꯃꯤꯅꯤꯁꯇꯔꯁꯤꯡꯅ ꯐꯝ ꯌꯦꯡꯗ ꯃꯈꯩꯒꯤ ꯏꯔꯝꯗꯝ ꯀꯟꯕꯒꯤꯗꯃꯛꯇ ꯆꯣꯡꯊꯣꯛꯑꯒꯗꯤ ꯑꯩꯈꯣꯏꯁꯨ ꯑꯗꯨꯛꯀꯤ ꯃꯇꯤꯛ ꯅꯨꯡꯉꯥꯏꯖꯒꯗꯕ, ꯄꯦꯟꯖꯒꯗꯕ꯫ ꯃꯐꯤ ꯁꯦꯠꯀꯅꯤ ꯈꯪꯗꯕ ꯏꯂꯤꯒꯦꯜ ꯏꯃꯤꯒ꯭ꯔꯦꯟꯠꯁ ꯀꯨꯀꯤ ꯅꯥꯔꯀꯣ ꯇꯦꯔꯣꯔꯤꯁꯁꯤꯡꯅ ꯑꯄꯨꯟꯕ ꯑꯣꯏꯅ ꯂꯦꯞꯃꯤꯟꯅꯒꯅꯦꯅ ꯉꯔꯥꯡ ꯋꯥꯔꯦꯞ ꯂꯧꯃꯤꯟꯅꯈ꯭ꯔꯦ ꯍꯥꯏꯔꯤ꯫ ꯐꯪꯗꯤ ꯐꯪꯉꯣꯏꯅ ꯃꯈꯣꯏ ꯈꯪꯉꯤꯕꯅꯦꯕ, ꯃꯈꯣꯏꯅ ꯇꯧꯔꯤꯁꯦ ꯂꯥꯜꯂꯦꯅ ꯈꯪꯉꯤꯕꯅꯦꯕ꯫ ꯃꯈꯣꯏ ꯑꯆꯨꯝ ꯑꯔꯥꯟ ꯑꯃꯠꯇ ꯌꯦꯡꯗꯦꯕ꯫ ꯃ꯭ꯌꯥꯟꯃꯥꯔ ꯌꯧꯅ ꯆꯪꯁꯤꯜꯂꯒ ꯀꯨꯀꯤꯒꯤ MLAꯁꯤꯡꯅ ꯀ꯭ꯔꯥꯏꯝꯒꯤ ꯑꯣꯏꯕ, ꯇꯦꯔꯣꯔꯤꯁꯀꯤ ꯑꯣꯏꯕ ꯊꯕꯛ ꯊꯧꯑꯣꯡ ꯐꯥꯎꯅ ꯆꯠꯊꯔꯤꯑꯕ꯫ ꯃꯈꯣꯏ ꯑꯆꯨꯝ ꯑꯔꯥꯟ ꯑꯃꯠꯇ ꯊꯤꯗꯦꯕ꯫ ꯑꯩꯈꯣꯏ ꯑꯆꯨꯝ ꯑꯔꯥꯟ ꯊꯤꯔꯣꯏꯁꯦ ꯍꯥꯏꯕ ꯅꯠꯇꯦꯕ꯫ ꯑꯗꯨꯕꯨ ꯏꯔꯝꯗꯝꯒꯤꯗꯃꯛꯇꯗꯤ ꯂꯩꯔꯤꯕ MLA, ꯃꯤꯅꯤꯁꯇꯔꯁꯤꯡꯅ ꯐꯝꯅ ꯍꯦꯜꯂꯦ ꯍꯥꯏꯅ ꯈꯟꯕꯤꯗ ꯃꯈꯩ, ꯏꯔꯝꯗꯝꯅ ꯍꯦꯜꯂꯦ ꯍꯥꯏꯅ ꯊꯣꯛꯂꯒ ꯑꯃꯠꯇ ꯑꯣꯏꯕꯒꯤ ꯋꯥꯔꯦꯞꯁꯦ ꯂꯦꯞꯃꯤꯟꯅꯁꯦ ꯍꯥꯏꯕ ꯋꯥꯐꯝꯁꯦ ꯁꯤ ꯍꯥꯏꯖꯅꯤꯡꯉꯤ꯫ ꯄꯥꯎꯁꯦ ꯇꯥꯃꯤꯟꯅꯔꯁꯤ, ꯏꯆꯤꯟ ꯏꯅꯥꯎ ꯃꯌꯥꯝ꯫ ꯀꯨꯀꯤ-ꯖꯣ ꯀꯥꯎꯟꯁꯤꯜꯒꯤ ꯃꯤꯍꯨꯠꯁꯤꯡ ꯀꯥꯡꯄꯣꯛꯄꯤꯗ ꯇꯔꯥꯝꯅ ꯑꯣꯛꯈ꯭ꯔꯦ꯫ ꯁꯦꯄꯔꯦꯠ ꯑꯦꯗꯃꯤꯅꯤꯁꯇ꯭ꯔꯦꯁꯟ ꯐꯪꯗ꯭ꯔꯤ ꯐꯥꯎꯕ ꯄꯨꯟꯅ ꯂꯩꯃꯤꯟꯅꯅꯕ ꯋꯥꯔꯦꯞ ꯂꯧꯈ꯭ꯔꯦ꯫ MHA, Ministry of Home Affairsꯅ ꯁꯤꯟꯗꯨꯅ ꯑꯗꯨꯒ ꯃꯈꯥ ꯇꯥꯕ ꯄꯥꯎ ꯑꯁꯤꯅ ꯕꯔꯃꯥꯒꯤ ꯄꯥꯟꯗꯥꯗ ꯀꯨꯀꯤꯁꯤꯡ ꯍꯧꯖꯤꯛ ꯍꯧꯖꯤꯛ ꯃꯐꯝ ꯃꯔꯥꯡ ꯈꯪꯗꯗꯅ ꯀꯗꯥꯏꯗ ꯑꯍꯣꯕ ꯂꯩꯕꯒꯦ, ꯀꯗꯣꯝꯗ ꯆꯦꯟꯁꯤꯟꯁꯤꯒꯦ ꯍꯥꯏꯅ ꯅꯥꯔꯛ ꯃꯣꯔꯛ ꯃꯣꯡꯁꯪ ꯊꯤꯕ ꯍꯧꯔꯛꯑꯦ ꯍꯥꯏꯔꯤꯌꯦ꯫ ꯀꯗꯣꯝꯗ ꯕꯦꯔ ꯈꯥꯗꯕ, ꯁꯝꯕꯜ ꯈꯥꯗꯕ ꯑꯍꯣ ꯑꯀꯥꯏ ꯂꯩꯒꯦ, ꯈꯖꯤꯛꯇꯪ ꯆꯦꯟꯁꯤꯟꯕ ꯌꯥꯒꯗ꯭ꯔꯥ ꯍꯥꯏꯅ ꯃ꯭ꯌꯥꯟꯃꯥꯔꯒꯤ ꯄꯥꯟꯗꯥꯗ ꯂꯩꯕ ꯀꯨꯀꯤ ꯃꯌꯥꯝ ꯀꯣꯏꯉꯥꯎ ꯉꯥꯎꯅ ꯀꯣꯏꯆꯦꯟ ꯆꯦꯜꯂꯤ ꯍꯥꯏꯔꯤꯌꯦ꯫ ꯑꯗꯨꯒꯤ ꯄꯥꯎꯁꯨ ꯇꯥꯔꯁꯤꯀꯣ꯫ ꯔꯤꯐ꯭ꯌꯨꯖꯤ, ꯏꯂꯤꯒꯦꯜ ꯏꯃꯤꯒ꯭ꯔꯦꯟꯠꯁ ꯀꯨꯀꯤ ꯇꯦꯔꯣꯔꯤꯁ ꯅꯈꯣꯏꯗ ꯍꯥꯏꯒꯗꯕꯗꯤ, ꯂꯝꯆꯠ ꯁꯥꯖꯠ ꯆꯨꯝꯗꯕ ꯀꯨꯀꯤ ꯇꯦꯔꯣꯔꯤꯁꯅ ꯃꯐꯝ ꯈꯨꯗꯤꯡꯃꯛꯇ ꯏꯔꯥꯡ ꯁꯧꯒꯠꯄꯅꯤꯅ ꯅꯈꯣꯏꯒꯤ ꯆꯪꯖꯐꯝ ꯂꯩꯔꯣꯏ ꯍꯥꯏꯕꯁꯦ ꯅꯈꯣꯏꯅ ꯃꯇꯝ ꯈꯨꯗꯤꯡꯃꯛꯇ ꯈꯪꯒꯗꯕꯅꯤ꯫ ꯑꯗꯨꯗꯤ ꯄꯥꯎꯁꯦ ꯇꯥꯔꯁꯤꯀꯣ꯫ ꯃ꯭ꯌꯥꯟꯃꯥꯔꯒꯤ ꯄꯥꯟꯗꯥꯗ ꯂꯩꯔꯤꯕ ꯀꯨꯀꯤ ꯃꯌꯥꯝꯅ ꯍꯧꯖꯤꯛ ꯍꯧꯖꯤꯛ ꯁꯥꯐꯒꯗꯕ ꯃꯐꯝ ꯊꯤꯔꯤ ꯍꯥꯏꯔꯤꯌꯦ꯫ ꯀꯗꯣꯝꯗ ꯆꯦꯟꯗꯣꯔꯤꯅꯣ? ꯃꯤꯖꯣꯔꯥꯝꯗꯁꯨ ꯅꯈꯣꯏꯒꯤꯗꯃꯛꯇ ꯄꯥꯝꯕꯣꯝ ꯇꯤꯡꯕꯤꯔꯝꯕꯗꯣ ꯍꯧꯖꯤꯛꯇꯤ ꯃꯤꯖꯣꯔꯥꯝꯒꯤ ꯃꯤꯌꯥꯝꯅꯁꯨ ꯀꯔꯤ ꯍꯥꯏꯔꯛꯑꯦ ꯈꯪꯉꯦꯗꯅ? ꯅꯈꯣꯏꯅ ꯍꯥꯏꯔꯛꯑꯅꯦꯕ ꯈꯔ ꯂꯩꯔꯒ, "ꯃꯤꯖꯣꯔꯥꯝ ꯅꯠꯇꯦ, ꯀꯨꯀꯤꯔꯥꯝꯅꯤ" ꯍꯥꯏꯅ ꯍꯥꯏꯔꯛꯑꯣꯏꯗꯔꯣ? ꯍꯧꯖꯤꯛ ꯍꯧꯖꯤꯛ ꯃꯅꯤꯄꯨꯔꯁꯤꯕꯨ ꯀꯨꯀꯤꯂꯦꯟꯒ ꯍꯥꯏꯒꯠꯂꯛꯏꯗꯣ, ꯅꯣꯏ ꯅꯄꯥꯅ ꯊꯅꯝꯕ ꯀꯨꯀꯤꯂꯦꯟꯂꯣꯁꯦ, ꯃꯤꯅꯥꯏꯁꯦ? ꯊ꯭ꯔꯦꯠꯅꯤ ꯍꯥꯏꯈ꯭ꯔꯦ꯫ ꯕꯔꯃꯥꯒꯤ ꯄꯥꯟꯗꯥꯗ ꯏꯔꯥꯡ ꯀꯟꯕꯗꯒꯤ ꯀꯨꯀꯤꯁꯤꯡ ꯑꯌꯥꯝꯕꯅ ꯁꯥꯐꯒꯗꯕ ꯃꯐꯝꯗ ꯂꯥꯟꯖꯦꯟꯅꯈ꯭ꯔꯦ ꯍꯥꯏꯔꯤ꯫ ꯑꯗꯨꯒ ꯅꯥꯀꯟ ꯑꯃꯔꯣꯝꯗ ꯑꯃꯨꯛ ꯀꯨꯀꯤꯁꯤꯡꯒꯤ ꯃꯇꯧ ꯇꯝꯃ ꯇꯝꯃꯒ ꯖꯣꯃꯤꯁꯤꯡꯅꯁꯨ ꯀꯟꯅ ꯐ꯭ꯂꯦꯒ ꯍꯥꯏꯒꯠꯂꯤ, ꯖꯣꯃꯤꯒꯤ ꯐ꯭ꯂꯦꯒ꯫ ꯖꯣꯃꯤꯒꯤ ꯐ꯭ꯂꯦꯒ ꯍꯥꯏꯒꯠꯂꯤ ꯍꯥꯏꯅ ꯀꯨꯀꯤꯁꯤꯡꯅ ꯃꯃꯥꯡꯗꯁꯨ ꯇꯥꯋꯔꯗꯒꯤ ꯖꯣꯃꯤꯒꯤ ꯐ꯭ꯂꯦꯒ ꯆꯤꯡꯊꯔꯒ ꯃꯩ ꯊꯥꯗꯣꯛꯈꯤꯕ ꯂꯩꯔꯕꯅꯤ꯫ ꯑꯗꯨꯇ ꯅꯠꯇꯅ ꯀꯨꯀꯤꯁꯤꯡꯅ ꯉꯔꯥꯡꯁꯨ ꯊꯥ ꯆꯠꯄ, ꯊꯥ ꯆꯅꯨꯁꯤꯡꯒꯤ ꯑꯁꯤꯕ ꯐꯨꯝꯈꯤꯕ ꯃꯣꯡꯐꯝꯗꯨꯒ ꯆꯪꯉꯒ ꯃꯣꯡꯐꯝ ꯀꯌꯥ ꯑꯃ ꯈꯣꯠꯇꯣꯛꯈ꯭ꯔꯕꯅꯤ꯫ ꯀꯨꯀꯤꯁꯤꯡꯅ ꯖꯣꯃꯤꯒꯤ ꯃꯣꯡꯐꯝꯁꯤꯡꯗꯣ ꯈꯣꯠꯇꯣꯛꯑꯒ ꯖꯣꯃꯤꯕꯨ ꯑꯗꯨꯛꯀꯤ ꯃꯇꯤꯛ ꯎꯁꯤꯠꯇꯦꯕ꯫ ꯍꯧꯖꯤꯛ ꯑꯃꯨꯛ ꯖꯣꯃꯤꯁꯤꯡꯅ ꯑꯃꯨꯛ ꯃꯈꯣꯏꯒꯤ ꯐ꯭ꯂꯦꯒ ꯊꯤꯠꯀꯠꯂꯛꯄ ꯃꯇꯝꯗ ꯀꯨꯀꯤꯁꯤꯡꯅ ꯇꯧꯐꯝ ꯆꯥꯐꯝ ꯈꯪꯗꯗꯅ ꯉꯥꯎꯔꯦꯕ꯫ ꯀꯨꯀꯤꯁꯤꯡꯅ ꯖꯣꯃꯤꯁꯤꯡꯕꯨ ꯃꯇꯝ ꯈꯨꯗꯤꯡꯃꯛꯇ ꯃꯤꯅꯥꯏ ꯑꯗꯨꯃꯥꯏꯅ ꯁꯤꯖꯤꯟꯅꯔꯒ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯀꯨꯀꯤꯁꯤꯡꯅ ꯃꯪꯂꯤꯕ ꯃꯪꯂꯥꯟꯗ ꯖꯣꯃꯤꯁꯤꯡꯕꯨ ꯂꯦꯕꯔ ꯑꯗꯨꯃꯥꯏꯅ ꯁꯤꯖꯤꯟꯅꯩꯌꯦꯕ꯫ ꯑꯗꯣ ꯍꯧꯖꯤꯛ ꯖꯣꯃꯤꯁꯤꯡꯅ ꯖꯣꯃꯤꯒꯤ ꯐ꯭ꯂꯦꯒ ꯊꯤꯠꯄ ꯃꯇꯝꯗ ꯈ꯭ꯋꯥꯏꯗꯒꯤ ꯍꯦꯟꯅ ꯀꯨꯀꯤꯅ ꯃꯊ꯭ꯋꯥꯏ ꯆꯥꯛꯏ ꯍꯥꯏꯕꯁꯦ ꯖꯣꯃꯤ ꯅꯣꯏꯅ ꯈꯪꯒꯗꯕꯅꯤ꯫ ꯑꯗꯨꯒꯤ ꯄꯥꯎꯁꯦ ꯇꯥꯔꯁꯤꯀꯣ꯫ ꯑꯩꯈꯣꯏꯗꯤ ꯏꯔꯝꯗꯝ ꯃꯅꯤꯄꯨꯔ ꯀꯪꯂꯩꯄꯥꯛ ꯑꯃꯗꯤ ꯏꯟꯗꯤꯌꯥ ꯊꯨꯒꯥꯏꯅꯕꯒꯤ ꯆꯪꯉꯛꯄ ꯃꯤꯑꯣꯏ ꯑꯃꯇꯪ ꯂꯦꯝꯅ ꯊꯥꯔꯣꯏ ꯍꯥꯏꯕꯁꯦ ꯑꯁꯤ ꯋꯥꯐꯝꯁꯦ ꯍꯥꯏꯖꯒꯦ꯫ ꯑꯗꯨꯒꯤ ꯄꯥꯎꯁꯦ ꯍꯥꯟꯅ ꯇꯥꯃꯤꯟꯅꯔꯁꯤꯀꯣ꯫ ꯖꯣꯃꯤꯅ ꯐ꯭ꯂꯦꯒ ꯊꯥꯡꯒꯠꯂꯨꯕꯗ, ꯖꯣꯃꯤꯒꯤ ꯐ꯭ꯂꯦꯒ ꯊꯥꯡꯒꯠꯄ ꯃꯇꯝꯗ ꯀꯔꯤ ꯀꯔꯤ ꯊꯣꯛꯈ꯭ꯔꯦ ꯍꯥꯏꯕꯗꯣ ꯄꯥꯎꯁꯦ ꯇꯥꯔꯒ ꯈꯪꯗꯣꯛꯁꯤ, ꯏꯆꯤꯟ ꯏꯅꯥꯎ ꯃꯌꯥꯝ꯫ ꯖꯣꯃꯤꯒꯤ ꯐ꯭ꯂꯦꯒ ꯌꯨꯡꯁꯤꯜꯂꯛꯄꯒꯤ ꯃꯇꯥꯡꯗ ꯆꯨꯔꯆꯥꯟꯄꯨꯔꯗ ꯈꯨꯜ ꯑꯅꯤ ꯎꯪꯈꯠꯅꯈ꯭ꯔꯦ꯫ ꯆꯨꯔꯆꯥꯟꯄꯨꯔ ꯗꯤꯁꯇ꯭ꯔꯤꯛ ꯔꯦꯡꯀꯥꯏꯗ ꯖꯣꯃꯤꯒꯤ ꯐꯤꯔꯥꯜ ꯌꯨꯡꯁꯤꯟꯕꯒꯤꯗꯃꯛ ꯊꯪꯅꯕꯗ ꯂꯩꯔꯤꯕ ꯔꯦꯡꯀꯥꯏ ꯑꯃꯁꯨꯡ ꯕꯤ ꯃꯨꯟꯍꯣꯏꯒꯤ ꯈꯨꯟꯖꯥꯁꯤꯡ ꯉꯔꯥꯡ ꯎꯪꯈꯠꯅꯕꯗꯒꯤ ꯃꯐꯝ ꯑꯗꯨꯗ ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯈ꯭ꯔꯦ ꯍꯥꯏꯔꯤ꯫ ꯄꯥꯎ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯏꯆꯤꯟ ꯏꯅꯥꯎ ꯃꯌꯥꯝ, ꯍꯧꯖꯤꯛ ꯍꯧꯖꯤꯛ ꯃ꯭ꯌꯥꯟꯃꯥꯔꯒꯤ ꯃꯇꯦꯡꯒꯤ ꯑꯣꯏꯅ ꯗꯣꯅꯦꯁꯟ ꯄꯤꯕꯤꯔꯛꯄ ꯄꯨꯛꯆꯦꯜ ꯆꯥꯎꯕ ꯑꯣꯖꯥ ꯏꯆꯤꯟ ꯏꯅꯥꯎ ꯈꯔꯒꯤ ꯃꯤꯡ ꯈꯖꯤꯛꯇꯪ ꯚꯤꯗꯤꯑꯣꯁꯤꯒꯤ ꯃꯔꯛ ꯊꯠꯂꯒ ꯍꯥꯞꯆꯔꯛꯀꯦ꯫ ꯑꯗꯣ ꯚꯤꯗꯤꯑꯣꯁꯦ ꯂꯣꯏꯔꯛꯄꯗ ꯄꯥꯎ ꯈꯖꯤꯛꯇꯪꯒ ꯌꯦꯡꯃꯤꯟꯅꯈꯤꯁꯤ꯫ ꯑꯍꯥꯟꯕꯃꯛꯇꯗ ꯄꯨꯛꯆꯦꯜ ꯆꯥꯎꯔꯕ ꯑꯣꯖꯥꯒꯤ ꯃꯤꯡ ꯍꯥꯟꯅ ꯑꯩ ꯂꯧꯈꯠꯆꯔꯛꯀꯦ꯫ ꯂꯩꯁꯥꯡꯊꯦꯝ ꯅꯟꯗ ꯕꯥꯕꯨ, ꯕꯤꯕꯤꯒꯥꯎ, ꯁꯨꯅꯥꯏ ꯀꯁꯥꯔꯗꯒꯤ ꯂꯨꯄꯥ 1000 ꯍꯧꯖꯤꯛ ꯍꯧꯖꯤꯛ ꯃ꯭ꯌꯥꯟꯃꯥꯔꯗ ꯂꯩꯕ ꯑꯩꯈꯣꯏ ꯏꯆꯤꯟ ꯏꯅꯥꯎꯁꯤꯡꯒꯤꯅꯤ ꯍꯥꯏꯅ ꯃꯇꯦꯡ ꯄꯥꯡꯕꯤꯔꯦ꯫ ꯍꯥꯏꯅꯤꯡꯉꯥꯏꯗ ꯊꯥꯒꯠꯄ ꯐꯣꯡꯗꯣꯛꯆꯔꯤ꯫ ꯃꯊꯪ ꯑꯁꯤꯁꯨ ꯀꯁꯥꯔ ꯂꯈꯤꯄꯨꯔ ꯈꯨꯅꯧꯗꯒꯤꯅꯤ, CH ꯃꯦꯃ ꯗꯦꯕꯤꯅ ꯂꯨꯄꯥ 500 ꯃ꯭ꯌꯥꯟꯃꯥꯔ ꯏꯆꯤꯟ ꯏꯅꯥꯎꯁꯤꯡꯒꯤꯅꯤ ꯍꯥꯏꯅ ꯃꯇꯦꯡ ꯄꯥꯡꯕꯤꯔꯦ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯀꯥꯡꯉꯕꯝ ꯁꯗꯥꯅꯟꯗ, ꯃꯤꯁꯦꯁ ꯕꯤꯖꯦꯇꯥ, ꯄꯣꯏꯔꯥꯡꯄꯥꯠ, ꯊꯧꯕꯥꯜ ꯗꯤꯁꯇ꯭ꯔꯤꯛꯇꯒꯤ ꯂꯨꯄꯥ 1000 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯆꯅꯝ ꯁꯟꯗ꯭ꯔꯣꯛꯇꯒꯤ ꯅꯤꯉꯣꯝꯕꯝ ꯀꯨꯟꯖꯔꯥꯅꯤꯅ ꯂꯨꯄꯥ 300 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯍꯩꯔꯥꯡꯈꯣꯏ ꯊꯣꯡꯗꯒꯤ ꯈꯥꯏꯗꯦꯝ ꯗꯤꯅꯦꯁ ꯀꯨꯃꯥꯔꯅ ꯂꯨꯄꯥ 200 ꯃꯇꯦꯡ ꯄꯥꯡꯕꯤꯔꯛꯏ꯫ ꯊꯥꯒꯠꯆꯔꯤ꯫ ꯃꯊꯪ ꯑꯁꯤꯅ ꯑꯃꯨꯛ ꯋꯥꯡꯖꯤꯡ ꯈꯨꯅꯧ ꯃꯅꯤꯡ ꯂꯩꯔꯛꯇꯒꯤ ꯍꯨꯏꯗ꯭ꯔꯣꯝ ꯁꯨꯕꯥꯁꯤꯅꯤ ꯂꯩꯃꯅ ꯂꯨꯄꯥ 500 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯌꯥꯝꯅ ꯅꯨꯡꯁꯤꯔꯕ ꯏꯅꯥꯎꯅꯨꯄꯤ ꯑꯃꯅ ꯂꯥꯟꯁꯦ ꯍꯧꯔꯛꯄꯗꯒꯤ ꯑꯉꯝꯕ ꯃꯇꯦꯡ ꯑꯁꯨꯝ ꯄꯥꯡꯗꯨꯅ ꯂꯩꯔꯕꯅꯤ, ꯌꯥꯝꯕ ꯌꯥꯝꯗꯕ꯫ ꯍꯟꯗꯛꯁꯨ ꯑꯃꯨꯛꯀ ꯑꯃꯨꯛ ꯆꯥꯎꯕ ꯍꯥꯏꯅ ꯍꯥꯏꯖꯔꯒꯦ, ꯃꯤꯡ ꯗꯤꯇꯦꯜꯁꯇꯤ ꯑꯩ ꯍꯥꯏꯗꯣꯛꯆꯔꯔꯣꯏꯒꯦ꯫ ꯃꯍꯥꯛ ꯃꯁꯥꯃꯛ ꯃꯅꯤꯄꯨꯔꯗꯒꯤꯅꯤ꯫ ꯑꯗꯣ ꯃꯍꯥꯛꯁꯤꯅ ꯃꯇꯦꯡ ꯄꯥꯡꯕꯤꯔꯛꯏꯁꯦ ꯑꯩꯈꯣꯏ ꯍꯧꯖꯤꯛ ꯍꯧꯖꯤꯛ ꯃ꯭ꯌꯥꯟꯃꯥꯔ ꯏꯆꯤꯟ ꯏꯅꯥꯎꯁꯤꯡꯒꯤꯅꯦꯅ ꯂꯨꯄꯥ 500 ꯃꯇꯦꯡ ꯄꯥꯡꯕꯤꯔꯛꯏ꯫ ꯃꯔꯛ ꯃꯔꯛꯇ ꯑꯁꯨꯝ ꯑꯩꯈꯣꯏ ꯏꯔꯝꯗꯝ ꯃꯅꯤꯄꯨꯔꯒꯤꯗꯃꯛꯇ, ꯏꯆꯤꯟ ꯏꯅꯥꯎꯁꯤꯡꯒꯤꯗꯃꯛꯇ ꯑꯩꯈꯣꯏꯅ ꯗꯣꯅꯦꯁꯟ ꯇꯧꯔꯛꯄ ꯈꯨꯗꯤꯡꯒꯤ ꯃꯇꯦꯡ ꯄꯥꯡꯕꯤꯔꯛꯄ ꯑꯗꯨꯒꯨꯝꯕ ꯏꯅꯥꯎꯅꯤ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯁꯦꯒꯥ ꯔꯣꯗ, ꯈ꯭ꯋꯥꯏꯔꯥꯛꯄꯝ ꯂꯩꯀꯥꯏ, ꯁꯧꯕꯝ ꯏꯟꯗ꯭ꯔꯃꯅꯤ ꯁꯤꯡꯍꯅ ꯂꯨꯄꯥ 2000 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯃꯥꯏꯕꯝ ꯔꯘꯨꯃꯅꯤ ꯁꯤꯡ, ꯁꯪꯒꯣꯜꯕꯜ ꯃꯩꯅꯣ ꯂꯩꯔꯛꯇꯒꯤ ꯂꯨꯄꯥ 500 ꯏꯆꯤꯟ ꯏꯅꯥꯎꯁꯤꯡꯒꯤꯅꯦ ꯍꯥꯏꯅ ꯃꯇꯦꯡ ꯄꯥꯡꯕꯤꯔꯛꯏ꯫ ꯊꯥꯒꯠꯆꯔꯤ꯫ ꯃꯊꯪ ꯑꯁꯤꯅ ꯑꯃꯨꯛ ꯕꯣꯔꯥꯖꯥꯎ ꯁꯤꯡ, ꯂꯨꯄꯥ 500 ꯏꯆꯤꯟ ꯏꯅꯥꯎꯁꯤꯡꯒꯤꯅꯦ ꯍꯥꯏꯅ ꯃꯇꯦꯡ ꯄꯥꯡꯕꯤꯔꯛꯏ꯫ ꯃꯊꯪ ꯑꯁꯤꯅ ꯑꯃꯨꯛ ꯁꯃꯨꯔꯥꯏ ꯂꯥꯛꯄꯝ ꯆꯟꯗ꯭ꯔꯀꯨꯃꯥꯔ ꯁꯔꯃ, ꯅꯣꯡꯄꯣꯛ ꯁꯦꯛꯃꯥꯏ ꯁꯤꯈꯣꯡ ꯕꯖꯥꯔꯗꯒꯤ ꯂꯨꯄꯥ 200 ꯏꯆꯤꯟ ꯏꯅꯥꯎꯁꯤꯡꯒꯤꯅꯦ ꯍꯥꯏꯅ ꯃꯇꯦꯡ ꯄꯥꯡꯕꯤꯔꯛꯏ꯫ ꯃꯊꯪ ꯑꯁꯤꯅ ꯑꯃꯨꯛ ꯋꯥꯡꯒꯣꯏꯗꯒꯤ ꯄ꯭ꯔꯦꯝ ꯃꯩꯇꯩꯅ ꯂꯨꯄꯥ 500 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯃꯣꯏꯔꯥꯡꯊꯦꯝ ꯁꯨꯔꯦꯟ ꯍꯩꯔꯣꯛꯇꯒꯤ ꯂꯨꯄꯥ 1000 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯊꯧꯕꯥꯜ ꯗꯤꯁꯇ꯭ꯔꯤꯛꯇꯒꯤ ꯈꯨꯃꯟꯊꯦꯝ ꯗꯤꯅꯆꯟꯗ꯭ꯔ, ꯂꯝꯗꯤꯡ ꯈꯨꯃꯟꯊꯦꯝ ꯂꯩꯀꯥꯏꯗꯒꯤ ꯂꯨꯄꯥ 5000 ꯏꯆꯤꯟ ꯏꯅꯥꯎꯁꯤꯡꯒꯤꯅꯦꯅ ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯇꯩꯁꯨ ꯍꯦꯟꯅ ꯍꯦꯟꯅ ꯃꯌꯥꯝꯒꯤ ꯃꯇꯦꯡ ꯄꯥꯡꯕ ꯉꯝꯕ ꯑꯣꯏꯕꯤꯌꯨ꯫ ꯃꯊꯪ ꯑꯁꯤꯅ ꯑꯃꯨꯛ ꯁꯣꯔꯥꯝ ꯏꯕꯣꯝꯆꯥ ꯃꯩꯇꯩ, ꯅꯣꯡꯄꯣꯛ ꯁꯦꯛꯃꯥꯏ, ꯆꯤꯈꯣꯡ ꯕꯖꯥꯔ ꯄꯥꯔꯀꯤꯡꯗꯒꯤ ꯂꯨꯄꯥ 1000 ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯊꯧꯕꯥꯜ ꯈꯨꯅꯧꯗꯒꯤ ꯇꯥꯌꯦꯟꯖꯝ ꯁꯔꯠ ꯁꯤꯡꯅ ꯂꯨꯄꯥ 2000 ꯏꯆꯤꯟ ꯏꯅꯥꯎꯁꯤꯡꯒꯤꯅꯦ ꯍꯥꯏꯅ ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯆꯥꯟꯗꯦꯜꯗꯒꯤ ꯑꯕꯝ ꯃꯥꯏꯀꯣꯏ ꯖꯥꯐꯧ ꯕꯖꯥꯔꯗꯒꯤ ꯀꯝꯃ꯭ꯌꯨꯅꯤꯇꯤ ꯍꯣꯜ ꯃꯅꯥꯛꯇꯒꯤ ꯂꯨꯄꯥ 1000 ꯃꯇꯦꯡ ꯄꯥꯡꯕꯤꯔꯛꯏ꯫ ꯍꯧꯖꯤꯛ ꯍꯧꯖꯤꯛ ꯑꯩꯈꯣꯏꯒꯤ ꯃ꯭ꯌꯥꯟꯃꯥꯔꯗ ꯂꯩꯕ ꯏꯆꯤꯟ ꯏꯅꯥꯎꯁꯤꯡꯒꯤꯅꯤ ꯍꯥꯏꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯊꯤꯌꯥꯝ ꯁꯨꯔꯆꯟꯗ꯭ꯔ ꯁꯤꯡ, ꯅꯤꯡꯊꯧꯈꯣꯡ ꯈꯥ ꯂꯩꯀꯥꯏꯗꯒꯤ ꯋꯥꯔꯗ ꯅꯝꯕꯔ 5, ꯂꯨꯄꯥ 1000 ꯏꯆꯤꯟ ꯏꯅꯥꯎꯁꯤꯡꯒꯤꯅꯤ ꯍꯥꯏꯅ ꯃꯇꯦꯡ ꯄꯥꯡꯕꯤꯔꯦ꯫ ꯃꯃꯥꯡꯗꯁꯨ ꯃꯇꯦꯡ ꯄꯥꯡꯈꯤꯕ ꯂꯩꯔꯕꯅꯤ, ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯑꯦꯂꯥꯝ ꯏꯟꯗ꯭ꯔꯥ ꯍꯥꯎꯕꯝ, ꯂꯥꯝꯕꯨꯡ ꯃꯈꯣꯡ, ꯇꯈꯦꯜꯂꯝꯕꯝ ꯂꯩꯀꯥꯏ, ꯔꯤꯝꯁ ꯔꯣꯗ, ꯏꯝꯐꯥꯜ, ꯂꯨꯄꯥ 1100 ꯃꯇꯦꯡ ꯄꯥꯡꯕꯤꯔꯦ꯫ ꯑꯁꯤ ꯃꯇꯦꯡꯁꯦ ꯍꯧꯖꯤꯛ ꯍꯧꯖꯤꯛꯀꯤ ꯃꯇꯦꯡ ꯄꯥꯡꯈꯤꯕ ꯅꯠꯇꯦ, ꯃꯃꯥꯡꯒꯤ ꯃꯇꯦꯡꯅꯤ, ꯊꯥ 2-3 ꯃꯃꯥꯡꯒꯤ ꯃꯇꯦꯡꯅꯤ, ꯑꯩꯅ ꯍꯧꯖꯤꯛ ꯂꯧꯈꯠꯆꯔꯛꯄꯅꯤ꯫ ꯑꯁꯤꯅ ꯑꯃꯨꯛ ꯇ꯭ꯔꯤꯚꯅꯥ ꯀꯥꯡꯉꯝꯕꯝ, ꯂꯨꯄꯥ 200 ꯏꯆꯤꯟ ꯏꯅꯥꯎꯁꯤꯡꯒꯤꯅꯤ ꯍꯥꯏꯅ ꯃꯇꯦꯡ ꯄꯥꯡꯕꯤꯔꯛꯏ꯫ ꯑꯔꯣꯏꯕꯗ ꯃꯇꯦꯡ ꯄꯥꯡꯕꯤꯔꯛꯏꯕꯁꯦ ꯃꯩꯇ꯭ꯔꯝꯗꯒꯤ ꯊꯧꯗꯥꯝ ꯁꯅꯥꯇꯣꯝꯕ, ꯂꯨꯄꯥ 50 ꯃꯇꯦꯡ ꯄꯥꯡꯕꯤꯔꯛꯏ, ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯣ ꯏꯆꯤꯟ ꯏꯅꯥꯎ ꯃꯌꯥꯝ, ꯃꯈꯥ ꯇꯥꯕ ꯚꯤꯗꯤꯑꯣ ꯑꯃꯨꯛ ꯌꯦꯡꯃꯤꯟꯅꯔꯁꯤ꯫ ꯃꯔꯛ ꯑꯁꯤꯗ ꯑꯩꯅ ꯗꯣꯅꯦꯁꯟ ꯀꯥꯞꯄꯛꯈꯤꯕ ꯏꯆꯤꯟ ꯏꯅꯥꯎ ꯈꯔꯒꯤ ꯃꯤꯡ ꯍꯥꯟꯅꯗꯒꯤꯁꯨ ꯂꯩꯕ, ꯑꯗꯨꯒ ꯍꯧꯖꯤꯛ ꯍꯧꯖꯤꯛꯀꯤ ꯑꯩꯈꯣꯏꯒꯤ ꯃ꯭ꯌꯥꯟꯃꯥꯔꯒꯤ ꯂꯩꯔꯤꯕ ꯏꯆꯤꯟ ꯏꯅꯥꯎꯁꯤꯡꯒꯤꯅꯤ ꯍꯥꯏꯅ ꯃꯇꯦꯡ ꯄꯥꯡꯉꯛꯄ ꯗꯣꯅꯦꯁꯟꯁꯤꯡꯁꯦ ꯑꯩꯅ ꯄꯨꯟꯁꯤꯜꯂꯒ ꯍꯧꯖꯤꯛ ꯂꯧꯈꯠꯆꯕꯅꯤ꯫ ꯑꯗꯨꯒ ꯑꯁꯤꯒ ꯆꯤꯊ ꯅꯥꯟꯊꯍꯧꯕ ꯂꯩꯍꯧꯕ ꯇꯥꯔꯒꯁꯨ, ꯃꯃꯥꯡꯗ ꯍꯥꯞꯈꯤꯕ ꯆꯤꯊ ꯅꯥꯟꯊꯍꯧꯕ ꯂꯩꯔꯒꯁꯨ ꯑꯃꯨꯛꯀꯁꯨ ꯍꯥꯏꯕꯤꯔꯛꯀꯅꯤ ꯍꯥꯏꯕꯒꯤ ꯊꯥꯖꯕꯁꯦ ꯊꯝꯖꯔꯤ꯫ ꯆꯤꯊ ꯅꯥꯟꯊꯍꯧꯕ ꯂꯩꯔꯒꯁꯨ ꯋꯥꯔꯧꯕꯤꯒꯅꯨ ꯍꯥꯏꯅ ꯄꯥꯔꯤ ꯃꯣꯝ ꯆꯦꯅꯦꯜꯅ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯑꯗꯨꯗꯤ ꯏꯆꯤꯟ ꯏꯅꯥꯎ ꯃꯌꯥꯝ, ꯃꯈꯥ ꯇꯥꯕ ꯄꯥꯎ ꯑꯃꯨꯛ ꯌꯦꯡꯃꯤꯟꯅꯔꯁꯤ꯫ ꯑꯩ ꯈꯨꯠꯁꯤꯁꯨ ꯈꯖꯤꯛꯇꯪ ꯅꯨꯡꯉꯥꯏꯇꯔꯦ, ꯏꯆꯤꯟ ꯏꯅꯥꯎ ꯃꯌꯥꯝ꯫ ꯑꯗꯨꯒ ꯏꯆꯤꯟ ꯏꯅꯥꯎ ꯃꯌꯥꯝ, PRꯅ ꯋꯥꯔꯣꯏꯁꯤꯟ ꯄꯨꯔꯛꯄꯒꯤ ꯃꯇꯥꯡꯗ ꯊꯝꯃꯩꯕ ꯋꯥꯐꯝ ꯀꯪꯂꯥ ꯄꯥꯎꯗꯒꯤ ꯈꯖꯤꯛꯇꯪ ꯂꯧꯈꯠꯂꯒ ꯇꯥꯃꯤꯟꯅꯁꯤ꯫ ꯏꯆꯤꯟ ꯏꯅꯥꯎ ꯃꯌꯥꯝ, ꯍꯥꯏꯔꯤꯕ ꯄꯥꯎ ꯑꯁꯦ ꯇꯥꯔꯒ ꯃꯌꯥꯝꯅ ꯀꯔꯤ ꯈꯜꯂꯤ ꯍꯥꯏꯕꯁꯦ ꯀꯃꯦꯟꯇ ꯇꯧꯕꯤꯔꯛꯀꯅꯤ ꯍꯥꯏꯕꯒꯤ ꯊꯥꯖꯕꯁꯨ ꯊꯝꯖꯔꯤ꯫ ꯑꯗꯨꯗꯤ ꯀꯪꯂꯥ ꯄꯥꯎꯗꯒꯤ ꯂꯧꯈꯠꯆꯕ ꯄꯥꯎꯁꯦ ꯑꯃꯨꯛ ꯏꯆꯤꯟ ꯏꯅꯥꯎ ꯃꯌꯥꯝ ꯇꯥꯃꯤꯟꯅꯔꯁꯤ꯫ PRꯅ ꯋꯥꯔꯣꯏꯁꯤꯟ ꯄꯨꯔꯛꯇ꯭ꯔꯤꯉꯩꯗ ꯄꯣꯄꯨꯂꯔ ꯒꯣꯚꯔꯟꯃꯦꯟꯠ ꯁꯦꯝꯍꯜꯂꯕꯗꯤ ꯋꯥꯍꯟꯊꯣꯛ ꯂꯩꯔꯣꯏ꯫ ꯁꯦꯟꯇ꯭ꯔꯦꯜ ꯒꯣꯚꯔꯟꯃꯦꯟꯠꯅ ꯃꯅꯤꯄꯨꯔꯒꯤ ꯃꯤꯌꯥꯝ ꯂꯩꯉꯥꯛ ꯏꯟꯊꯨꯔꯒ PR ꯊꯝꯖꯤꯜꯂꯤꯕ ꯑꯁꯤꯒꯤ ꯃꯔꯝꯗꯤ illegal migrants in Kuki-Zo narco terroristꯅ ꯂꯩꯕꯥꯛꯀꯤ ꯃꯊꯛꯇ ꯂꯥꯟꯗꯥꯔꯛꯈꯤꯕ ꯆꯍꯤ 2 ꯃꯄꯨꯡ ꯐꯥꯖꯤꯜꯂꯛꯀꯗꯧꯔꯕ ꯐꯥꯎꯕ ꯋꯥꯔꯣꯏꯁꯤꯟ ꯄꯨꯔꯛꯄ ꯉꯝꯗꯕꯗꯒꯤꯅꯤ꯫ ꯅꯥꯀꯜ ꯑꯃꯔꯣꯝꯗꯅ ꯄꯣꯂꯤꯇꯤꯀꯦꯜ ꯄꯥꯔꯇꯤ ꯑꯃꯗꯤ ꯃꯤꯌꯥꯝꯒꯤ ꯃꯔꯛꯇꯒꯤ ꯋꯥꯊꯣꯛ ꯑꯁꯤꯒꯤ ꯋꯥꯔꯣꯏꯁꯤꯟ ꯄꯨꯔꯛꯄ ꯉꯝꯗꯕꯅ CM ꯐꯝ ꯊꯥꯗꯣꯛꯀꯗꯕꯅꯤ ꯍꯥꯏꯕꯒꯤ ꯈꯣꯜꯂꯥꯎ ꯂꯧꯔꯛꯈꯤ꯫ ꯄꯣꯄꯨꯂꯔ ꯒꯣꯚꯔꯟꯃꯦꯟꯠꯀꯤ ꯃꯍꯨꯠ PR ꯊꯝꯒꯗꯕꯅꯤ ꯍꯥꯏꯕꯒꯤ ꯈꯣꯜꯂꯥꯎ ꯑꯁꯤ ꯂꯩꯇ꯭ꯔꯤꯉꯩꯒꯤ ꯃꯃꯥꯡꯗ ꯂꯥꯟꯗꯥꯔꯛꯂꯤꯕ ꯂꯝꯍꯦꯟ ꯇꯨꯍꯦꯟꯕꯁꯤꯡꯒꯤ ꯃꯥꯏꯀꯩꯗꯒꯤ ꯍꯥꯟꯅ ꯂꯥꯎꯗꯨꯅ ꯂꯩꯔꯛꯈꯤꯕ ꯑꯗꯨꯗ ꯁꯧꯒꯠꯄꯒꯨꯝ ꯑꯣꯄꯣꯖꯤꯁꯟꯅ ꯄꯥꯔꯇꯤꯁꯤꯡꯅ PR ꯊꯝꯅꯅꯕ ꯂꯥꯎꯕ ꯍꯧꯔꯛꯈꯤꯕꯅꯤ꯫ ꯂꯥꯟꯒꯤ ꯃꯩꯁ꯭ꯔꯪ ꯅꯪꯂꯕ ꯑꯃꯗꯤ ꯂꯣꯏꯈꯝ ꯅꯥꯏꯗ꯭ꯔꯕ ꯋꯥꯊꯣꯛ ꯑꯁꯤꯒꯤ ꯋꯥꯔꯣꯏꯁꯤꯟ ꯄꯨꯔꯛꯄ ꯉꯝꯗꯕꯗꯒꯤ ꯆꯩꯔꯛꯇ ꯂꯩꯉꯥꯛꯂꯣꯟꯒꯤ ꯁꯨꯛꯂꯤ ꯄꯥꯏꯔꯤꯕ BJPꯒꯤ MLA ꯃꯤꯅꯤꯁꯇꯔꯁꯤꯡꯒꯤ ꯃꯔꯛꯇ ꯂꯨꯆꯤꯡꯕ ꯁꯤꯟꯗꯣꯛꯂꯒ ꯑꯅꯧꯕ ꯂꯨꯆꯤꯡꯕ ꯑꯃꯒꯤ ꯃꯈꯥꯗ ꯂꯩꯉꯥꯛꯂꯣꯟ ꯁꯦꯝꯅꯕꯒꯤ ꯏꯔꯥꯡ ꯂꯩꯔꯛꯄ ꯑꯃꯗꯤ ꯀꯨꯀꯤꯁꯤꯡꯅ ꯂꯨꯆꯤꯡꯕ ꯁꯤꯟꯗ꯭ꯔꯕꯗꯤ ꯋꯥꯔꯤ ꯁꯥꯟꯅꯔꯣꯏ ꯍꯥꯏꯕꯒꯤ ꯆꯩꯔꯛꯇ PR ꯊꯝꯖꯤꯜꯂꯛꯈꯤꯕꯅꯤ꯫ ꯁꯦꯟꯇ꯭ꯔꯦꯜ ꯒꯣꯚꯔꯟꯃꯦꯟꯠꯅ ꯁ꯭ꯇꯦꯠ ꯑꯁꯤꯗ PR ꯊꯝꯅꯤꯡꯕ ꯅꯠꯇꯦ, ꯋꯥꯊꯣꯛꯀꯤ ꯋꯥꯔꯣꯏꯁꯤꯟ ꯄꯨꯔꯛꯅꯕ ꯊꯝꯕꯅꯤ ꯍꯥꯏꯕ ꯋꯥꯐꯝ ꯐꯣꯡꯗꯣꯛꯄ ꯂꯩꯕꯅꯤ꯫ ꯋꯥꯊꯣꯛꯀꯤ ꯋꯥꯔꯣꯏꯁꯤꯟ ꯄꯨꯔꯛꯅꯕ ꯑꯊꯨꯕ ꯃꯇꯝꯗ ꯍꯣꯠꯅꯒꯗꯕꯅꯤ꯫ ꯁꯦꯟꯇꯔꯅ ꯄꯣꯄꯨꯂꯔ ꯒꯣꯚꯔꯟꯃꯦꯟꯠꯀꯤ ꯃꯍꯨꯠ PR ꯊꯝꯕ ꯍꯥꯏꯕꯁꯤ ꯂꯦꯖꯤꯁꯂꯦꯆꯔꯁꯤꯡꯒꯤ ꯍꯛ ꯃꯠꯄꯅꯤ꯫ ꯂꯦꯖꯤꯁꯂꯦꯆꯔꯁꯤꯡꯒꯤ ꯍꯛ ꯃꯠꯄ ꯍꯥꯏꯕꯁꯤ ꯃꯤꯌꯥꯝꯒꯤ ꯍꯛꯇ ꯑꯆꯧꯕ ꯁꯤꯡꯅꯕ ꯑꯃꯁꯨ ꯑꯣꯏ꯫ ꯃꯔꯝꯗꯤ ꯃꯤꯌꯥꯝꯅ ꯏꯂꯦꯛꯁꯟ ꯄꯥꯡꯊꯣꯛꯇꯨꯅ ꯈꯟꯈꯤꯕ ꯃꯤꯍꯨꯠꯁꯤꯡꯅ ꯂꯩꯉꯥꯛꯂꯣꯟꯒꯤ ꯊꯧꯒꯥꯏ ꯄꯥꯡꯍꯟꯕꯒꯤ ꯃꯍꯨꯠ PR ꯊꯝꯖꯤꯜꯂꯤꯕ ꯑꯁꯤ ꯀꯨꯀꯤꯁꯤꯡꯅ ꯃꯤꯇꯩ ꯃꯤꯌꯥꯝꯒꯤ ꯃꯊꯛꯇ ꯂꯥꯟꯗꯥꯗꯨꯅ ꯂꯩꯕꯥꯛꯀꯤ ꯑꯄꯨꯟꯕ ꯁꯛꯇꯝ ꯊꯨꯒꯥꯏꯅꯕ ꯍꯣꯠꯅꯔꯛꯄꯗ ꯀꯟꯇ꯭ꯔꯣꯜ ꯉꯝꯗ꯭ꯔꯦ꯫ ꯁꯦꯟꯇꯔꯅ ꯋꯥꯊꯣꯛ ꯑꯁꯤ ꯍꯛꯊꯦꯡꯅꯅ ꯋꯥꯔꯣꯏꯁꯤꯟ ꯄꯨꯔꯛꯅꯕꯒꯤꯗꯃꯛꯇ ꯃꯤꯌꯥꯝꯒꯤ ꯂꯩꯉꯥꯛ ꯎꯊꯥꯏꯈꯤꯕ ꯑꯣꯏꯕꯅ ꯑꯊꯨꯕꯗ ꯋꯥꯔꯣꯏꯁꯤꯟ ꯄꯨꯔꯛꯇꯨꯅ ꯃꯤꯌꯥꯝꯒꯤ ꯂꯩꯉꯥꯛ ꯊꯝꯅꯕ ꯍꯣꯠꯅꯐꯝ ꯊꯣꯛꯏ꯫ ꯂꯣꯏꯅꯅ MLAꯁꯤꯡꯒꯤ ꯃꯥꯏꯀꯩꯗꯒꯤꯁꯨ ꯑꯊꯨꯕ ꯃꯇꯝꯗꯒꯤ ꯃꯅꯨꯡꯗ ꯋꯥꯔꯣꯏꯁꯤꯟ ꯄꯨꯔꯛꯅꯕ ꯍꯣꯠꯅꯕ ꯆꯨꯝꯃꯤ꯫ ꯇꯧꯕꯇꯕꯨ ꯋꯥꯊꯣꯛꯀꯤ ꯋꯥꯔꯣꯏꯁꯤꯟ ꯄꯨꯔꯛꯇ꯭ꯔꯤꯉꯩꯗ ꯂꯩꯉꯥꯛ ꯁꯦꯝꯅꯕ ꯍꯣꯠꯅꯕ ꯇꯥꯔꯕꯗꯤ ꯋꯥꯔꯣꯏꯁꯤꯟꯒꯤ ꯈꯣꯡꯊꯥꯡꯗ ꯊꯤꯟꯊꯅꯕꯒꯤ ꯃꯔꯝ ꯑꯣꯏꯔꯛꯂꯣꯏ ꯍꯥꯏꯅꯤꯡꯉꯥꯏ ꯂꯩꯇꯦ꯫ PR ꯂꯩꯉꯥꯛꯅ ꯑꯄꯨꯟꯕꯒꯤ ꯁꯛꯇꯝ ꯑꯃꯗꯤ ꯃꯤꯌꯥꯝꯒꯤ ꯄꯨꯟꯁꯤꯗ ꯁꯤꯡꯅꯗꯨꯅ ꯂꯥꯟꯗꯥꯔꯛꯈꯤꯕ ꯃꯔꯩꯕꯥꯛ ꯃꯆꯥ ꯂꯝꯍꯦꯟ ꯇꯨꯍꯦꯟꯕꯁꯤꯡ ꯂꯩꯕꯥꯛ ꯑꯁꯤꯒꯤ ꯂꯩꯃꯥꯏꯗꯒꯤ ꯇꯛꯊꯣꯛꯈꯤꯅꯕ ꯑꯈꯟꯅꯕ ꯊꯧꯔꯥꯡ ꯂꯧꯈꯠꯂꯨ꯫ ꯂꯩꯉꯥꯛꯀꯤ ꯁꯁꯄꯦꯟꯁꯟ ꯑꯣꯐ ꯑꯣꯄꯔꯦꯁꯟ ꯁꯨ ꯇꯧꯔꯤꯕ ꯀꯨꯀꯤ ꯈꯨꯠꯂꯥꯏ ꯄꯥꯏꯕ ꯂꯥꯜꯍꯧꯂꯨꯞꯁꯤꯡꯅ ꯁꯨꯒꯤ ꯒ꯭ꯔꯥꯎꯟ ꯔꯨꯜꯒꯤ ꯋꯥꯡꯃꯗ ꯃꯤꯌꯥꯝꯗ ꯅꯣꯡꯃꯩ ꯆꯤꯡꯗꯣꯟ ꯑꯣꯟꯁꯤꯟꯗꯨꯅ ꯃꯤꯍꯥꯠ ꯃꯤꯄꯨꯟꯒꯤ ꯊꯕꯛ ꯆꯠꯊꯗꯨꯅ ꯇꯦꯔꯣꯔꯤꯖꯝꯒꯤ ꯈꯝ ꯊꯦꯡꯕ ꯊꯕꯛꯁꯤꯡꯗ ꯍꯛꯊꯦꯡꯅꯅ ꯌꯥꯎꯏ ꯍꯥꯏꯅ ꯈꯪꯂꯕꯅꯤꯅ ꯁꯨ ꯍꯟꯗꯣꯛꯇꯨꯅ ꯃꯈꯣꯏꯒꯤ ꯍꯧꯔꯛꯐꯝꯗ ꯍꯜꯍꯟꯈꯤꯅꯕ ꯇꯥꯔꯕꯗꯤ ꯋꯥꯊꯣꯛꯀꯤ ꯋꯥꯔꯣꯏꯁꯤꯟ ꯄꯨꯔꯛꯅꯕ ꯍꯣꯠꯅꯕꯗ ꯈꯣꯡꯖꯦꯜ ꯌꯥꯡꯁꯤꯟꯍꯟꯕ ꯉꯝꯒꯅꯤ꯫ ꯁꯨ ꯆꯠꯊꯔꯤꯕ ꯀꯨꯀꯤ ꯀꯥꯡꯂꯨꯞꯀꯤ ꯈꯨꯠꯂꯥꯏ ꯄꯥꯏꯕ ꯂꯥꯜꯍꯧꯂꯨꯞꯁꯤꯡꯒꯤ ꯂꯨꯆꯤꯡꯕ ꯑꯌꯥꯝꯕ ꯃ꯭ꯌꯥꯟꯃꯥꯔ ꯁꯤꯇꯤꯖꯟꯅ ꯑꯌꯥꯝꯕ ꯑꯣꯏ ꯍꯥꯏꯕ ꯈꯪꯅ ꯈꯪꯅ ꯀꯔꯤꯒꯤꯗꯃꯛꯇ ꯁꯨ ꯍꯟꯗꯣꯛꯅꯕꯒꯤ ꯐꯤꯔꯦꯞ ꯂꯧꯗꯕꯒꯤ ꯃꯔꯝ ꯁꯦꯟꯇ꯭ꯔꯦꯜ ꯒꯣꯚꯔꯟꯃꯦꯟꯠꯀꯤ ꯃꯥꯏꯀꯩꯗꯒꯤ ꯃꯤꯌꯥꯝꯗ ꯈꯪꯍꯟꯐꯝ ꯊꯣꯛꯏ꯫ ꯑꯦꯟ ꯕꯤꯔꯦꯟꯅ CMꯒꯤ ꯐꯝ ꯊꯥꯗꯣꯛꯇ꯭ꯔꯤꯉꯩꯗ ꯁꯨꯗ ꯂꯩꯔꯤꯕ ꯀꯨꯀꯤ ꯂꯥꯜꯍꯧꯂꯨꯞꯁꯤꯡꯅ ꯇꯦꯔꯣꯔꯤꯁꯅꯤ ꯂꯥꯎꯊꯣꯛꯈꯤꯕꯒ ꯏꯔꯣꯏꯅꯅ ꯁꯨ ꯍꯟꯗꯣꯛꯅꯕ ꯀꯦꯕꯤꯅꯦꯠꯅ ꯋꯥꯔꯦꯞ ꯂꯧꯕꯒ ꯏꯔꯣꯏꯅꯅ ꯑꯦꯁꯦꯝꯕ꯭ꯂꯤ ꯃꯤꯐꯝꯗ ꯐꯥꯎꯕ ꯄꯨꯊꯣꯛꯇꯨꯅ ꯁꯦꯟꯇꯔꯗ ꯈꯪꯍꯟꯈꯤꯕ ꯂꯩꯔꯕꯁꯨ ꯁꯦꯟꯇ꯭ꯔꯦꯜ ꯒꯣꯚꯔꯟꯃꯦꯟꯠꯅ ꯁ꯭ꯇꯦꯠꯀꯤ ꯋꯥꯔꯦꯞ ꯂꯨꯝꯅ ꯂꯧꯕꯒꯤ ꯃꯍꯨꯠ ꯇꯦꯔꯣꯔꯤꯁꯁꯤꯡꯕꯨ ꯌꯣꯛꯇꯨꯅ ꯊꯝꯂꯛꯈꯤꯕꯗꯒꯤ ꯃꯅꯤꯄꯨꯔꯒꯤ ꯐꯤꯕꯝ ꯈꯥꯉꯦꯟꯐꯝ ꯌꯧꯔꯛꯈꯤꯕꯅꯤ꯫ ꯁꯦꯟꯇ꯭ꯔꯦꯜ ꯒꯣꯚꯔꯟꯃꯦꯟꯠꯅ ꯁ꯭ꯇꯦꯠ ꯑꯁꯤꯗ PR ꯊꯝꯖꯤꯟꯗꯨꯅ ꯃꯤꯇꯩ ꯑꯃꯁꯨꯡ ꯀꯨꯀꯤ ꯑꯅꯤꯒꯤ ꯃꯔꯛꯇ ꯋꯥꯔꯤ ꯁꯥꯟꯅꯔꯒ ꯋꯥꯔꯣꯏꯁꯤꯟ ꯄꯨꯔꯛꯅꯕ ꯊꯧꯔꯥꯡ ꯂꯧꯈꯠꯂꯤꯕ ꯑꯁꯤꯅ ꯋꯥꯔꯣꯏꯁꯤꯟ ꯄꯨꯔꯛꯄ ꯉꯝꯒꯅꯤ ꯊꯥꯖꯗꯦ꯫ ꯊꯧꯑꯣꯡ ꯑꯁꯤ ꯃꯅꯨꯡ ꯂꯦꯟꯕ ꯑꯃꯗꯤ ꯀꯨꯝ ꯄꯨꯔꯕ ꯋꯥꯊꯣꯛ ꯑꯣꯏꯍꯟꯗꯨꯅ ꯇꯪꯗꯨ ꯂꯩꯇꯥꯗ꯭ꯔꯕ ꯃꯤꯀꯞ ꯃꯤꯔꯥꯎ ꯈꯨꯟꯅ ꯊꯜꯂꯕ ꯁ꯭ꯇꯦꯠ ꯑꯣꯏꯍꯟꯅꯕ ꯍꯣꯠꯅꯕ ꯄꯣꯂꯤꯇꯤꯛꯁꯅꯤ ꯂꯧꯏ꯫ ꯋꯥꯊꯣꯛ ꯑꯁꯤꯒꯤ ꯋꯥꯔꯣꯏꯁꯤꯟ PR ꯂꯩꯉꯥꯛꯅ ꯄꯨꯔꯛꯇ꯭ꯔꯤꯉꯩꯗ ꯃꯤꯌꯥꯝꯒꯤ ꯂꯩꯉꯥꯛ ꯁꯦꯝꯕ ꯇꯥꯔꯕꯗꯤ PR ꯊꯝꯕꯒꯤ ꯋꯥꯍꯟꯊꯣꯛ ꯂꯩꯔꯣꯏ꯫ ꯃꯔꯩꯕꯥꯛ ꯃꯤꯌꯥꯝꯕꯨ ꯊꯃꯣꯏ ꯁꯦꯡꯅ ꯅꯨꯡꯁꯤꯕ ꯉꯝꯕ ꯑꯁꯦꯡꯕ ꯄꯣꯂꯤꯇꯤꯁꯤꯌꯟ ꯂꯨꯆꯤꯡꯕ ꯂꯩꯇꯕꯗꯒꯤ ꯃꯤꯇꯣꯞꯅ ꯑꯄꯨꯟꯕꯒꯤ ꯁꯛꯇꯝ ꯑꯃꯗꯤ ꯃꯤꯌꯥꯝꯒꯤ ꯄꯨꯟꯁꯤꯗ ꯁꯤꯡꯅꯕꯒꯤ ꯆꯥꯡ ꯍꯦꯟꯒꯠꯂꯛꯈꯤꯕꯅꯤ꯫ ꯏꯆꯤꯟ ꯏꯅꯥꯎ ꯃꯌꯥꯝ, ꯆꯤꯟꯂꯨꯡꯊꯥꯡ ꯁꯤꯡꯍꯠ ꯑꯦꯁꯦꯝꯕ꯭ꯂꯤꯒꯤ MLA ꯑꯣꯏꯔꯤꯕꯇ ꯅꯠꯇꯅ ꯀꯨꯀꯤ ꯄꯤꯄꯜ ꯑꯦꯂꯥꯌꯟꯁꯀꯤ ꯃꯦꯝꯕꯔ ꯑꯣꯏꯔꯤꯕ ꯍꯥꯏꯔꯤꯕ ꯆꯤꯟꯂꯨꯡꯊꯥꯡꯁꯤꯅ ꯃ꯭ꯌꯥꯟꯃꯥꯔ ꯌꯧꯅ ꯆꯪꯁꯤꯜꯂꯒ ꯀꯌꯥꯃꯨꯛ ꯌꯥꯝꯅ ꯀ꯭ꯔꯥꯏꯝꯒꯤ ꯊꯕꯛ ꯇꯧꯔꯤ, ꯑꯗꯨꯛꯀꯤ ꯃꯇꯤꯛ ꯑꯆꯧꯕ ꯀ꯭ꯔꯥꯏꯝꯒꯤ ꯊꯕꯛ ꯇꯧꯔꯤ ꯍꯥꯏꯕꯁꯦ ꯃꯌꯥꯝ ꯄꯥꯎꯁꯦ ꯃꯄꯨꯡ ꯐꯥꯅ ꯇꯥꯃꯤꯟꯅꯁꯤ꯫ ꯑꯗꯨꯒ ꯍꯧꯖꯤꯛ ꯐꯥꯎꯕꯗ ꯍꯥꯏꯔꯤꯕ ꯁꯤꯡꯍꯠ ꯑꯦꯁꯦꯝꯕ꯭ꯂꯤꯒꯤ MLA ꯀꯨꯀꯤ ꯄꯤꯄꯜ ꯑꯦꯂꯥꯌꯟꯁꯀꯤ ꯃꯦꯝꯕꯔ ꯑꯣꯏꯔꯤꯕꯁꯦ ꯆꯤꯟꯂꯨꯡꯊꯥꯡꯁꯦ ꯁꯦꯟꯇ꯭ꯔꯦꯜ ꯒꯣꯚꯔꯟꯃꯦꯟꯠꯅ ꯍꯧꯖꯤꯛ ꯐꯥꯎꯕꯗ ꯑꯦꯔꯦꯁ ꯇꯧꯗ꯭ꯔꯤꯕꯁꯦ ꯀꯔꯤꯅꯣ ꯍꯥꯏꯕꯁꯦ, ꯀꯔꯤꯒꯤꯗꯃꯛꯇ ꯃꯍꯥꯛꯄꯨ ꯍꯧꯖꯤꯛ ꯐꯥꯎꯕꯗ ꯑꯦꯔꯦꯁ ꯇꯧꯔꯒ ꯍꯥꯏꯔꯤꯕ ꯆꯤꯟꯂꯨꯡꯊꯥꯡꯁꯤꯅ ꯇꯦꯔꯣꯔꯤꯁꯀꯤ ꯊꯕꯛ ꯊꯧꯑꯣꯡ ꯇꯧꯔꯤꯕ ꯑꯁꯤꯒꯨꯝꯕ ꯆꯤꯟꯂꯨꯡꯊꯥꯡ ꯀꯨꯀꯤ MLAꯁꯦ ꯇꯦꯔꯣꯔꯤꯁꯅꯤ ꯍꯥꯏꯅ ꯂꯥꯎꯊꯣꯛꯇ꯭ꯔꯤꯕꯁꯦ ꯀꯔꯤꯒꯤꯅꯣ ꯍꯥꯏꯅ ꯂꯩꯔꯤꯕ ꯑꯩꯈꯣꯏꯒꯤ ꯁꯦꯟꯇ꯭ꯔꯦꯜ ꯒꯣꯚꯔꯟꯃꯦꯟꯠꯀꯤ ꯄꯨꯛꯅꯤꯡ ꯆꯤꯡꯁꯤꯟꯖꯒꯦ꯫ ꯑꯗꯨꯗꯤ ꯄꯥꯎꯁꯦ ꯇꯥꯃꯤꯟꯅꯔꯁꯤ ꯏꯆꯤꯟ ꯏꯅꯥꯎ ꯃꯌꯥꯝ꯫ ꯀꯌꯥꯁꯨ ꯌꯥꯎꯈ꯭ꯔꯦ꯫ ꯊꯥ ꯑꯁꯤꯒꯤ 4ꯗ ꯂꯩꯕꯥꯛ ꯑꯁꯤꯒ ꯌꯨꯝꯊꯪꯅꯅ ꯂꯩꯔꯤꯕ ꯃ꯭ꯌꯥꯟꯃꯥꯔꯒꯤ ꯆꯤꯟ ꯁ꯭ꯇꯦꯠꯀꯤ ꯇꯣꯟꯖꯥꯡꯗ ꯄꯥꯝꯗꯕ ꯊꯧꯗꯣꯛ ꯊꯣꯛꯍꯟꯕꯗ ꯆꯥꯎꯅ ꯆꯦꯟꯅꯕꯅꯤ ꯍꯥꯏꯔꯤꯕ 60ꯁꯨꯕ ꯁꯤꯡꯍꯠ ꯑꯦꯁꯦꯝꯕ꯭ꯂꯤ ꯀꯟꯁꯇꯤꯇ꯭ꯋꯦꯟꯁꯤꯒꯤ MLA ꯑꯗꯨꯒ ꯀꯨꯀꯤ ꯄꯤꯄꯜ ꯑꯦꯂꯥꯌꯟꯁꯀꯤ ꯃꯤꯍꯨꯠꯁꯨ ꯑꯣꯏꯔꯤꯕ ꯆꯤꯟꯂꯨꯟꯊꯥꯡꯅ ꯆꯠꯊꯈꯤꯕ ꯊꯧꯑꯣꯡ ꯑꯁꯤ ꯅꯦꯁꯅꯦꯜ ꯁꯦꯀ꯭ꯌꯨꯔꯤꯇꯤꯗ ꯊ꯭ꯔꯦꯠ ꯇꯧꯕꯅꯤ ꯍꯥꯏꯅ ꯗꯤ ꯌꯨꯊ ꯑꯣꯐ ꯏꯁꯇꯔꯟ ꯖꯣꯉꯝꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯌꯨꯅꯤꯌꯟ ꯍꯣꯝ ꯁꯦꯀ꯭ꯔꯦꯇꯔꯤꯗ ꯑꯏꯕ ꯆꯦꯔꯣꯜ ꯑꯃꯅ ꯄꯤꯁꯤꯟꯈ꯭ꯔꯦ ꯍꯥꯏꯔꯤ꯫ ꯆꯦꯔꯣꯜ ꯑꯗꯨꯅ ꯃꯈꯥ ꯇꯥꯔꯤꯕꯗꯤ, ꯃ꯭ꯌꯥꯟꯃꯥꯔꯒꯤ ꯆꯤꯟ ꯁ꯭ꯇꯦꯠꯇ ꯂꯩꯕ ꯇꯣꯟꯖꯥꯡꯗ MLA ꯆꯤꯟꯂꯨꯟꯊꯥꯡꯅ ꯉꯝꯈꯩ ꯂꯥꯟꯅ ꯆꯪꯁꯤꯟꯗꯨꯅ ꯃ꯭ꯌꯥꯟꯃꯥꯔꯗ ꯕꯦꯁ ꯇꯧꯕ ꯂꯥꯜꯍꯧꯂꯨꯞ ꯑꯣꯏꯔꯤꯕ ꯆꯤꯟ ꯅꯦꯁꯅꯦꯜ ꯑꯥꯔꯃꯤ ꯐ꯭ꯔꯟꯠ, CNAFꯅ ꯃꯃꯥꯡꯗ ꯃꯤꯑꯣꯏ ꯃꯔꯤ ꯐꯥꯈꯤꯕꯗ ꯏꯟꯗꯤꯌꯥꯒꯤ ꯉꯝꯈꯩ ꯂꯥꯟꯁꯤꯟꯗꯨꯅ ꯃ꯭ꯌꯥꯟꯃꯥꯔꯗ ꯕꯦꯁ ꯇꯧꯕ ꯂꯥꯜꯍꯧꯕꯁꯤꯡꯅ ꯑꯥꯙꯥꯔ ꯀꯥꯔꯗꯅꯆꯤꯡꯕꯁꯤꯡ ꯄꯤꯕꯒꯤ ꯊꯧꯑꯣꯡ ꯆꯠꯊꯔꯝꯕꯅꯤ꯫ ꯑꯁꯤꯒꯨꯝꯕ ꯊꯧꯑꯣꯡ ꯑꯁꯤ ꯖꯣꯇꯦꯜ ꯚꯣꯂꯟꯇꯤꯌꯔ ꯅꯠꯇ꯭ꯔꯒ ꯖꯧ ꯒꯂꯛꯄꯟꯁꯨ ꯃꯔꯤ ꯂꯩꯅꯕ ꯔꯤꯄꯣꯔꯠ ꯀꯌꯥ ꯑꯃ ꯄꯤꯈꯠꯂꯛꯈꯤꯕꯅꯤ꯫ ꯍꯥꯏꯔꯤꯕ ꯊꯧꯑꯣꯡ ꯑꯁꯤ ꯏꯟꯇꯔꯅꯦꯁꯅꯦꯜ ꯂꯣꯕꯨ ꯈꯣꯡꯒꯥꯎꯅꯕꯇ ꯅꯠꯇꯅ ꯃꯤꯌꯥꯝꯒꯤ ꯊꯥꯖꯕꯁꯤꯡꯕꯨ ꯃꯥꯡꯍꯟꯕꯒꯤ ꯊꯧꯑꯣꯡ ꯑꯣꯏꯅ MLA ꯑꯁꯤꯅ ꯆꯠꯊꯕꯅꯤ꯫ ꯃ꯭ꯌꯥꯟꯃꯥꯔꯗ ꯍꯧꯖꯤꯛ ꯍꯧꯖꯤꯛ ꯆꯔꯥꯡꯅꯕꯒꯤ ꯐꯤꯕꯝꯗ ꯂꯩꯔꯤꯕ ꯑꯁꯤꯗ ꯉꯝꯈꯩꯗꯒꯤ ꯂꯥꯟꯁꯤꯜꯂꯒ ꯏꯟꯗꯤꯌꯥꯒꯤ ꯄꯣꯂꯤꯇꯤꯁꯤꯌꯟ ꯑꯃꯅ ꯄꯥꯝꯗꯕ ꯊꯧꯗꯣꯛꯁꯤꯡ ꯆꯠꯊꯔꯝꯕ ꯑꯁꯤ ꯃꯔꯤ ꯂꯩꯅꯕꯁꯤꯡꯅ ꯑꯊꯨꯕ ꯃꯇꯝꯗ ꯌꯦꯡꯁꯤꯟꯕ ꯃꯊꯧ ꯇꯥꯏ ꯍꯥꯏꯔꯤ꯫ ꯃ꯭ꯌꯥꯟꯃꯥꯔꯗ ꯃꯤꯂꯤꯇꯔꯤ ꯖꯨꯟꯇꯥꯅ ꯂꯩꯉꯥꯛ ꯄꯥꯏꯈ꯭ꯔꯕ ꯃꯇꯨꯡ ꯆꯠꯊꯔꯛꯄ ꯃꯤꯑꯣꯠ ꯃꯤꯅꯩ ꯈꯥꯡꯕ ꯉꯝꯗ꯭ꯔꯗꯨꯅ ꯃꯤꯖꯣꯔꯥꯝꯗ ꯂꯥꯟꯖꯦꯟꯅꯔꯛꯈꯤꯕ ꯔꯤꯐ꯭ꯌꯨꯖꯤꯁꯤꯡꯅ ꯀꯥ ꯍꯦꯟꯅ ꯑꯗꯨꯒ ꯏꯆꯤꯟ ꯏꯅꯥꯎ ꯃꯌꯥꯝ, ꯃꯤꯖꯣꯔꯥꯝꯒꯤ ꯈꯨꯟꯖꯥꯁꯤꯡꯅ ꯀꯨꯀꯤ ꯔꯤꯐ꯭ꯌꯨꯖꯤ ꯏꯂꯤꯒꯦꯜ ꯏꯃꯤꯒ꯭ꯔꯦꯟꯠꯁꯤꯡꯗ ꯑꯀꯛꯄ ꯃꯇꯝ ꯄꯤꯔꯤꯕꯁꯦ ꯀꯔꯤꯒꯤꯅꯣ ꯍꯥꯏꯕꯗ ꯃꯌꯥꯝ ꯃꯄꯨꯡ ꯐꯥꯅ ꯄꯥꯎꯁꯦ ꯇꯥꯃꯤꯟꯅꯔꯁꯤ꯫ ꯂꯥꯛꯂꯤꯕ 31st ꯃꯦꯅ ꯑꯔꯣꯏꯕ ꯗꯦꯠ ꯄꯤꯔꯤꯕꯁꯤꯒꯤ ꯃꯔꯝꯁꯦ ꯐꯖꯅ ꯇꯥꯃꯤꯟꯅꯔꯁꯤꯀꯣ ꯏꯆꯤꯟ ꯏꯅꯥꯎ ꯃꯌꯥꯝ꯫ ꯃꯤꯖꯣꯔꯥꯝꯒꯤ ꯆꯝꯐꯥꯏ ꯗꯤꯁꯇ꯭ꯔꯤꯛꯇ ꯂꯩꯕ ꯐꯔꯀꯥꯟ ꯈꯨꯜꯗ ꯈꯨꯟꯖꯥꯁꯤꯡꯅ ꯃ꯭ꯌꯥꯟꯃꯥꯔ ꯔꯤꯐ꯭ꯌꯨꯖꯤꯁꯤꯡꯗ ꯗꯨꯀꯥꯟ ꯍꯥꯡꯂꯤꯕꯁꯤꯡ ꯑꯗꯨ ꯆꯍꯤ ꯑꯁꯤꯒꯤ ꯃꯦ 31 ꯐꯥꯎꯕꯒꯤ ꯃꯅꯨꯡꯗ ꯗꯨꯀꯥꯟ ꯂꯣꯏꯁꯤꯟꯅꯕ ꯈꯪꯍꯟꯈ꯭ꯔꯦ꯫ ꯐꯔꯀ꯭ꯋꯥꯟ ꯚꯤꯂꯦꯖꯇ ꯔꯤꯐ꯭ꯌꯨꯖꯤꯁꯤꯡꯕꯨ ꯃꯈꯣꯏꯅ ꯂꯩꯔꯤꯕ ꯀꯦꯝꯞꯇꯒꯤ ꯍꯦꯟꯗꯣꯛꯇꯅꯕ ꯈꯪꯍꯟꯈ꯭ꯔꯦ ꯍꯥꯏꯔꯤ꯫ 2021ꯗ ꯃ꯭ꯌꯥꯟꯃꯥꯔꯗ ꯃꯤꯂꯤꯇꯔꯤ ꯖꯨꯟꯇꯥꯅ ꯂꯩꯉꯥꯛ ꯄꯥꯏꯁꯤꯟꯈꯤꯕꯗꯒꯤ ꯆꯦꯟꯊꯣꯔꯛꯈꯤꯕ ꯃ꯭ꯌꯥꯟꯃꯥꯔ ꯔꯤꯐ꯭ꯌꯨꯖꯤꯁꯤꯡꯕꯨ ꯏꯟꯗꯤꯌꯥ ꯑꯃꯗꯤ ꯃ꯭ꯌꯥꯟꯃꯥꯔꯒꯤ ꯉꯝꯈꯩꯗ ꯂꯩꯔꯤꯕ ꯃꯤꯖꯣꯔꯥꯝꯒꯤ ꯐꯔꯀ꯭ꯋꯥꯟ ꯚꯤꯂꯦꯖꯇ ꯆꯪꯖꯐꯝ ꯄꯤꯗꯨꯅ ꯑꯉꯥꯡ ꯐꯥꯎꯕ ꯂꯩꯉꯥꯛꯀꯤ ꯁ꯭ꯀꯨꯜꯗ ꯃꯍꯩ ꯃꯁꯤꯡ ꯇꯝꯍꯟꯗꯨꯅ ꯂꯥꯛꯈꯤꯕꯅꯤ꯫ ꯔꯤꯐ꯭ꯌꯨꯖꯤꯁꯤꯡꯅ ꯐꯝꯕ ꯗꯨꯀꯥꯟꯁꯤꯡꯗ ꯄꯣꯠꯀꯤ ꯃꯃꯜ ꯀꯥ ꯍꯦꯟꯅ ꯋꯥꯡꯅ ꯌꯣꯟꯁꯤꯜꯂꯛꯄ ꯑꯃꯗꯤ ꯊꯕꯛ ꯁꯨꯕ ꯁꯤꯟꯃꯤꯁꯤꯡꯅ ꯈꯨꯠꯁꯨꯃꯜ ꯇꯥꯅ ꯊꯕꯛ ꯁꯨꯖꯤꯜꯂꯛꯄꯗꯒꯤ ꯍꯥꯟꯅ ꯂꯩꯖꯔꯝꯕ ꯈꯨꯟꯖꯥꯁꯤꯡꯗ ꯆꯥꯎꯅ ꯑꯀꯥꯏꯕ ꯂꯥꯛꯄꯗꯒꯤ ꯁꯥꯎꯔꯛꯇꯨꯅ ꯈꯣꯡꯊꯥꯡ ꯑꯁꯤ ꯂꯧꯔꯛꯄꯅꯤ ꯍꯥꯏꯅ ꯌꯪ ꯃꯤꯖꯣ ꯑꯦꯁꯣꯁꯤꯌꯦꯁꯟ ꯇꯨꯏꯄꯨꯏꯔꯥꯜ ꯒ꯭ꯔꯨꯞꯀꯤ ꯄ꯭ꯔꯁꯤꯗꯦꯟꯠ B ꯂꯤꯌꯥꯆꯥꯂꯤꯌꯥꯟ ꯉꯨꯔꯥꯅ ꯐꯣꯡꯗꯣꯛꯈ꯭ꯔꯦ꯫ ꯃꯇꯝ ꯏꯆꯤꯟ ꯏꯅꯥꯎ ꯃꯌꯥꯝ, ꯉꯁꯤꯒꯤꯗꯤ ꯚꯤꯗꯤꯑꯣꯁꯦ ꯃꯇꯥꯡꯁꯤꯒ ꯂꯣꯏꯁꯤꯟꯖꯔꯒꯦ꯫ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯄꯥꯔꯤ ꯏꯃꯣꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫